ꯂꯥꯏꯚꯁꯦ ꯀꯨꯏꯗꯤ ꯀꯨꯏꯔꯕꯅꯦ ꯊꯥꯒꯠꯅꯤꯡꯕ, ꯉꯔꯥꯡ ꯅꯍꯥꯟꯁꯦ꯫ ꯑꯗꯨꯒ ꯀꯩꯅꯣꯁꯦ, ꯐꯣꯟꯁꯨ ꯑꯅꯤ ꯁꯨꯗꯕ, ꯐꯣꯟꯁꯦ ꯑꯅꯤ ꯁꯨꯗꯕꯗꯒꯤ ꯑꯩꯁꯦ ꯂꯥꯏꯚꯁꯦ ꯊꯥꯗꯣꯛꯄꯁꯨ ꯌꯥꯗ꯭ꯔꯕ꯫ ꯑꯗꯣ ꯉꯁꯤꯁꯦ ꯁꯨꯝ ꯉꯔꯥꯡ ꯃꯣꯏꯒꯤ ꯀꯩꯅꯣ ꯋꯥꯍꯩ ꯑꯃꯅꯤ ꯌꯥꯎꯔꯛꯄ, ꯑꯗꯩꯗꯤ ꯀꯩꯅꯣ ꯁꯨꯝ ꯌꯥꯎꯔꯛꯄꯗꯒꯤ ꯂꯥꯏꯚ ꯉꯁꯤ ꯑꯝꯇꯪꯒ ꯁꯣꯏꯗꯅ ꯉꯁꯤꯗꯤ ꯊꯥꯗꯣꯛꯑꯒꯦꯅ꯫ ꯑꯗꯣ ꯑꯩꯅ ꯄꯣꯁ ꯇꯧꯖꯈꯤꯕꯗꯣ, ꯄꯣꯁ ꯇꯧꯖꯈꯤꯕꯗꯨꯅ ꯃꯣꯏꯅ ꯏꯔꯛꯄꯗꯨꯅꯦꯀꯣ, ꯑꯩꯅ ꯀꯣꯄꯤ ꯇꯧꯔꯒ ꯑꯩꯅ ꯐꯦꯁꯕꯨꯛꯇ ꯑꯗꯨ ꯊꯥꯒꯠꯄ꯫ ꯑꯗꯣ ꯉꯁꯤ ꯑꯩꯅ ꯂꯥꯏꯚ ꯇꯧꯗꯣꯏꯁꯤꯅ ꯑꯃꯨꯛ ꯇ꯭ꯔꯥꯟꯁꯂꯦꯠ ꯇꯧꯗꯣꯏꯁꯤꯅ ꯑꯗꯨꯒꯤ ꯁꯦꯝ ꯆꯞ ꯃꯥꯟꯅꯕ꯫ ꯃꯁꯤꯁꯦ ꯑꯩꯈꯣꯏꯅ ꯒ꯭ꯔꯨꯞ, ꯋꯥꯆꯞꯇ ꯒ꯭ꯔꯨꯞ ꯑꯃ ꯁꯦꯝꯃꯦ꯫ ꯍꯥꯏꯕꯗꯤ ꯈꯔ ꯃꯔꯨ ꯑꯣꯏꯕꯁꯤꯡ, ꯈꯔ ꯃꯩꯇꯩꯁꯤꯡꯗ ꯀꯥꯟꯅꯒꯗꯕ, ꯑꯗꯩꯗꯤ ꯒꯣꯔꯃꯦꯟꯗꯁꯨ ꯀꯥꯟꯅꯕ, ꯑꯗꯨꯒꯨꯝꯕ ꯂꯩꯕ ꯑꯣꯏꯔꯒꯗꯤ ꯀꯩꯅꯣ ꯇꯧꯁꯤ, ꯇ꯭ꯔꯥꯟꯁꯂꯦꯠ ꯇꯧꯔꯒ ꯈꯪꯍꯟꯁꯤꯅ ꯃꯌꯥꯝꯗ꯫ ꯑꯗꯨꯕꯨ ꯈꯔꯗꯤ ꯑꯩꯅ ꯐꯣꯔꯋꯥꯔꯗ ꯇꯧꯔꯒ, ꯑꯗꯩꯗꯤ ꯑꯩꯈꯣꯏ ꯒ꯭ꯔꯨꯞ ꯑꯃꯗꯨꯗ ꯍꯥꯏꯔꯛꯄꯒꯤ ꯃꯇꯨꯡ ꯏꯟꯅ ꯑꯩꯈꯣꯏꯅ ꯃꯌꯥꯝꯗ ꯋꯥꯆꯞꯇꯗꯤ ꯁꯤꯌꯥꯔ ꯇꯧꯕ ꯍꯧꯔꯦ꯫ ꯉꯔꯥꯡꯁꯦ ꯇꯁꯦꯡꯅꯗꯤ ꯂꯥꯏꯚ ꯇꯧꯖꯅꯤꯡꯕꯅꯤ꯫ ꯉꯔꯥꯡꯁꯦ ꯅꯨꯡꯗꯥꯡꯋꯥꯏꯔꯝꯗ ꯂꯥꯏꯚ ꯇꯧꯒꯦ ꯇꯧꯔꯀꯥꯟꯗ ꯉꯔꯥꯡ ꯐꯦꯁꯕꯨꯛꯇꯣ ꯌꯥꯗꯕꯒꯤ ꯃꯇꯥꯡꯗ꯫ ꯑꯗꯣ ꯑꯩ ꯀꯩꯅꯣꯅꯦ, ꯑꯩ ꯃꯊꯪ ꯃꯊꯪ ꯑꯗꯨꯝ ꯃꯦꯟ ꯑꯣꯏꯅꯀꯣ, ꯑꯩꯈꯣꯏꯅ NRCꯒꯤ ꯃꯇꯥꯡꯗꯨꯃꯗꯤ ꯀꯩꯅꯣ ꯇꯧꯗ꯭ꯔꯦ꯫ ꯑꯗꯣ ꯑꯩ ꯐꯖꯅ ꯑꯗꯨꯃꯗꯤ ꯈꯪꯗ꯭ꯔꯦ꯫ ꯃꯣꯏꯅꯁꯨ ꯉꯥꯡꯅꯔꯤꯕ ꯄꯣꯠꯇꯣ ꯌꯥꯝꯅ ꯃꯔꯨ ꯑꯣꯏꯗꯕ꯭ꯔꯥꯅꯁꯨ ꯈꯜꯂꯦ꯫ ꯃꯣꯏꯅ ꯏꯔꯛꯏꯕ ꯄꯣꯠꯇꯨꯅꯤꯀꯣ꯫ ꯑꯗꯣ NRCꯗꯗꯤ ꯀꯝꯄꯜꯁꯔꯤ ꯒꯣꯔꯃꯦꯟ ꯁꯥꯏꯠꯇꯒꯤ ꯇꯧꯔꯅꯤ ꯍꯥꯏꯕꯁꯤ ꯑꯃꯨꯛꯇꯪ ꯈꯔ ꯊꯨꯅ ꯇꯧꯕꯤꯔꯗꯤ ꯍꯦꯟꯅ ꯐꯅꯤ ꯍꯥꯏꯕꯁꯦ ꯑꯍꯥꯟꯕꯗ ꯑꯩ ꯔꯤꯀ꯭ꯋꯦꯁ ꯇꯧꯖꯔꯤ꯫ ꯑꯗꯨꯒ ꯑꯅꯤꯁꯨꯕꯗ ꯑꯩꯈꯣꯏꯒꯤ ꯇ꯭ꯔꯥꯟꯁꯂꯦꯠꯁꯤꯗ ꯇꯧꯒꯗꯕ ꯄꯣꯠꯁꯤꯗ ꯃꯌꯥꯝꯅꯁꯨ ꯑꯈꯪꯕ ꯌꯥꯎꯔꯒꯁꯨ ꯑꯗꯨꯝ ꯀꯩꯅꯣ ꯇꯧꯕꯤꯌꯨ꯫ ꯑꯩꯅ ꯄꯣꯁꯇ ꯊꯥꯒꯠꯂꯤꯕꯗꯣ, ꯑꯩꯒꯤ ꯅꯦꯠꯋꯥꯛꯁꯤ ꯌꯥꯝꯅ ꯁꯣꯟꯕꯩ ꯇꯥꯏꯞ ꯇꯧꯋꯦ꯫ ꯐꯔꯦ, ꯑꯩ ꯍꯧꯔꯒꯦ ꯑꯗꯨꯝ꯫ ꯇ꯭ꯔꯥꯟꯁꯂꯦꯠꯁꯦ ꯌꯥꯝ ꯁꯥꯡꯉꯦ꯫ ꯑꯩ ꯀꯩꯅꯣ, ꯑꯩ ꯃꯌꯥꯝ ꯊꯥꯖꯔꯣꯏ, ꯑꯩꯅ ꯄ꯭ꯔꯤꯟ ꯇꯧꯊꯣꯛꯎꯕꯅꯦ꯫ ꯁꯨꯃꯥꯏꯅ ꯄꯥꯊꯣꯛꯀꯦꯅꯀꯣ, ꯁꯨꯃꯥꯏꯅ ꯄ꯭ꯔꯤꯟ ꯇꯧꯊꯣꯛꯑꯦ꯫ ꯑꯗꯩꯗꯤ ꯁꯨꯃꯥꯏꯅ ꯑꯅꯤꯁꯤ ꯑꯩꯅ ꯄ꯭ꯔꯤꯟ ꯇꯧꯊꯣꯛꯏꯁꯤ ꯀꯩꯒꯤꯅꯣ ꯍꯥꯏꯗ, ꯐꯣꯟꯁꯨ ꯑꯅꯤ ꯁꯨꯔꯛꯇꯕ, ꯑꯗꯩꯗꯤ ꯍꯟꯗꯣꯛꯄꯗꯁꯨ ꯅꯨꯡꯉꯥꯏꯔꯣꯏꯗꯕ꯫ ꯑꯗꯣ ꯁꯤꯒꯤ ꯄꯣꯠꯁꯦ ꯁꯦꯝ ꯆꯞ ꯃꯥꯟꯅꯕ ꯃꯣꯏꯅ ꯍꯟꯗꯣꯔꯛꯄꯗꯣ, ꯑꯗꯨꯗ ꯑꯩꯅ ꯈꯤꯇꯪ ꯍꯤꯟꯠꯁ, ꯍꯥꯏꯕꯗꯤ ꯃꯥꯒꯤ ꯄꯣꯏꯟ ꯈꯔꯁꯨ ꯑꯩ ꯑꯦꯗ ꯇꯧꯖꯒꯦ꯫ ꯃꯣꯏꯅ ꯅꯍꯥꯟꯁꯦ ꯑꯩꯈꯣꯏꯒꯤ ꯀꯦꯁꯄꯔ BPꯗꯣ ꯂꯥꯛꯄ ꯅꯨꯃꯤꯠꯁꯤꯗ ꯃꯈꯣꯏꯅ ꯀꯔꯤ ꯈꯟꯅꯒꯦ ꯍꯥꯏꯕꯗ, ꯁꯤꯁꯤꯅ ꯑꯃꯨꯛ ꯑꯩꯈꯣꯏꯒꯤ ꯀꯃꯥꯟꯗꯣ ꯏꯆꯤꯟ ꯏꯅꯥꯎꯁꯤꯡ, ꯃꯅꯤꯄꯨꯔ ꯄꯨꯂꯤꯁ ꯏꯆꯤꯟ ꯏꯅꯥꯎꯁꯤꯡ, ꯑꯗꯩꯗꯤ ꯆꯠꯄꯗꯁꯨ ꯆꯦꯛꯁꯤꯟꯕꯤꯌꯨ, ꯆꯤꯡꯗꯕꯨ ꯑꯣꯏꯔꯣ꯫ ꯑꯗꯨꯒ ꯑꯃꯅ ꯒꯦꯁꯄꯔ ꯂꯥꯛꯏꯁꯦ, ꯒꯦꯁꯄꯔ ꯂꯥꯛꯏꯕ ꯄꯣꯠꯁꯦ ꯀꯨꯀꯤ ꯈꯛꯇꯒꯤ ꯅꯠꯇꯦ, ꯃꯅꯤꯄꯨꯔ ꯄꯨꯝꯕꯒꯤꯅꯤꯀꯣ꯫ ꯀꯨꯀꯤꯗ ꯂꯥꯟ ꯇꯧꯅꯤ ꯑꯗꯨ ꯑꯗꯥ ꯁꯨꯡꯅ ꯅꯠꯇꯦ꯫ ꯑꯩꯅ ꯈꯟꯖꯕꯗ ꯀꯟꯇ꯭ꯔꯣꯜ ꯇꯧꯅꯕꯒꯤꯗꯃꯛꯇ ꯒꯣꯔꯃꯦꯟꯅ ꯃꯁꯤ ꯆꯦꯟꯕ ꯑꯣꯏꯒꯗ꯭ꯔꯥꯅ ꯈꯜꯂꯦ꯫ ꯃꯈꯣꯏꯅ ꯍꯥꯏꯁꯦꯀꯣ, ꯃꯅꯤꯄꯨꯔꯗ ꯒꯦꯁꯄꯔ BP ꯃꯌꯥꯝ ꯊꯧꯖꯤꯜꯂꯛꯄꯁꯦ ꯃꯔꯝ ꯑꯃꯗꯤ ꯂꯩꯔꯝꯗꯧꯕ ꯃꯥꯜꯂꯤ꯫ ꯅꯣꯡꯃꯩ ꯃꯔꯨꯁꯨ ꯆꯪꯗꯦ, ꯕꯣꯝꯁꯨ ꯆꯪꯗꯦ, ꯀꯃꯥꯏꯅ ꯊꯦꯡꯅꯒꯅꯤ? ꯃꯈꯣꯏꯅ ꯍꯥꯏꯅꯤꯡꯉꯤꯁꯦ ꯀꯔꯤꯅꯣ? ꯑꯩ ꯒꯦꯁꯄꯔꯁꯦ ꯀꯨꯀꯤꯗ ꯂꯥꯟ ꯇꯧꯅꯕꯒꯤꯗꯃꯛꯇ ꯆꯪꯉꯛꯑꯦ ꯍꯥꯏꯕꯒꯤ ꯋꯥꯈꯜꯗ ꯃꯈꯣꯏꯒꯤ ꯀꯣꯛ ꯑꯃ ꯈꯟꯈ꯭ꯔꯦꯕ꯫ ꯁꯣ, ꯑꯩꯅ ꯁꯤꯗ ꯍꯥꯏꯅꯤꯡꯉꯤꯁꯦ, ꯀꯨꯀꯤꯒꯤ ꯃꯤꯁꯤꯡꯗ, ꯒꯦꯁꯄꯔ ꯂꯥꯛꯏꯁꯦ ꯀꯩꯅꯣꯒꯤ ꯅꯠꯇꯦ, ꯀꯨꯀꯤ ꯈꯨꯗꯤꯡꯃꯛꯇ ꯂꯥꯟ ꯃꯥꯌꯣꯛꯀꯦ ꯅꯠꯇ꯭ꯔꯒ ꯂꯥꯟ ꯀꯥꯞꯀꯦꯅ ꯂꯥꯛꯈꯤꯕ ꯅꯠꯇꯦ ꯍꯥꯏꯕꯁꯦ ꯑꯩ ꯊꯝꯖꯒꯦ꯫ ꯑꯩ ꯒꯣꯔꯃꯦꯟꯒꯤ ꯀꯩꯅꯣꯁꯨ ꯅꯠꯇꯦ, ꯀꯩꯝ ꯅꯠꯇꯦ꯫ ꯇꯧꯕꯇꯕꯨ ꯃꯁꯤꯗꯤ ꯒꯦꯁꯄꯔ ꯂꯥꯛꯏꯁꯤꯗꯤ ꯃꯌꯥꯝ ꯄ꯭ꯔꯣꯇꯦꯛꯁꯟ ꯇꯧꯅꯕꯒꯤꯗꯃꯛꯇ ꯃꯁꯤ ꯆꯦꯟꯕ ꯑꯣꯏꯔꯝꯒꯅꯤꯅ ꯈꯜꯂꯦ ꯑꯩꯅ ꯀꯣ꯫ ꯑꯗꯣ ꯁꯤꯗ ꯀꯨꯀꯤꯁꯤꯡꯅ ꯂꯥꯟꯅ ꯄ꯭ꯔꯣꯄꯥꯒꯦꯟꯗꯥ ꯁꯟꯗꯣꯛꯄ ꯁꯤꯗꯤ ꯇꯣꯛꯑꯣ꯫ ꯃꯁꯤ ꯁꯨꯡꯅ ꯅꯠꯇꯦ, ꯒꯣꯔꯃꯦꯟꯒꯤ ꯁꯥꯏꯠꯇꯒꯤ ꯑꯗꯨꯒꯨꯝꯕ ꯅꯠꯇꯦ ꯍꯥꯏꯕꯁꯦ ꯑꯩ ꯊꯝꯖꯒꯦ꯫ ꯑꯗꯣ ꯃꯌꯥꯝ ꯀꯩꯅꯣꯒꯤ ꯑꯩꯒꯤ ꯁ꯭ꯂꯣ ꯀꯅꯦꯛꯁꯟ ꯑꯗꯨꯝ ꯇꯧ ꯂꯩꯔꯦ꯫ ꯑꯩꯁꯦ ꯅꯦꯠꯋꯥꯛ ꯌꯥꯗ꯭ꯔꯒꯗꯤ ꯅꯦꯠꯋꯥꯛ ꯅꯨꯡꯉꯥꯏꯇꯦ ꯑꯗꯨꯝ ꯍꯥꯏꯕꯤꯔꯛꯑꯣ꯫ ꯍꯥꯏꯕꯗꯤ ꯍꯣꯔꯦꯟ ꯅꯣꯏ ꯇꯥꯕꯗ ꯅꯨꯡꯉꯥꯏꯇ꯭ꯔꯒꯗꯤꯀꯣ꯫ ꯑꯗꯣ ꯃꯣꯏꯅ ꯅꯝꯕꯔ 1, 2 ꯄꯤꯊꯣꯛꯑꯦ ꯉꯁꯥꯏ ꯑꯩꯅ ꯏꯕꯗꯨ ꯑꯗꯨꯃꯥꯏꯅ꯫ ꯑꯍꯥꯟꯕꯗ ꯃꯣꯏꯅ ꯄꯤꯔꯤꯁꯦꯀꯣ, ꯒꯥꯔꯤꯁꯤꯅ ꯆꯦꯟꯕ ꯌꯥꯕ ꯂꯝꯕꯤ ꯈꯨꯗꯤꯡꯃꯛ ꯕ꯭ꯂꯣꯛ ꯇꯧꯔꯁꯤ, ꯊꯤꯡꯉꯁꯤ, ꯊꯥꯗꯠꯂꯁꯤ ꯁꯤꯅꯦꯀꯣ ꯃꯣꯏꯅ ꯅꯝꯕꯔ 1ꯗ꯫ ꯍꯥꯏꯕꯗꯤ ꯍꯧꯖꯤꯛꯀꯤ BP ꯒꯦꯁꯄꯔꯅ ꯂꯥꯛꯏꯁꯦ, ꯃꯁꯤ ꯂꯥꯛꯄ ꯂꯝꯕꯤ ꯈꯨꯗꯤꯡꯃꯛ ꯊꯠꯂꯁꯤ, ꯀꯛꯊꯠꯂꯁꯤ, ꯊꯤꯡꯉꯁꯤ ꯁꯤꯅꯦꯀꯣ ꯅꯝꯕꯔ 1ꯗ ꯃꯣꯏꯅ ꯄꯤꯔꯤꯁꯦ꯫ ꯑꯗꯣ ꯅꯝꯕꯔ 2ꯗ ꯍꯥꯏꯋꯦ ꯑꯣꯏꯔꯒꯅ, ꯁꯤꯁꯦ ꯋꯥꯠꯁꯑꯞ ꯒ꯭ꯔꯨꯞꯇ ꯃꯈꯣꯏꯅ ꯊꯥꯅꯕ ꯀꯩꯅꯣꯅꯤꯀꯣ, ꯑꯩꯅ ꯇ꯭ꯔꯥꯟꯁꯂꯦꯠ ꯇꯧꯔꯛꯏꯁꯦ꯫ ꯃꯁꯤ ꯑꯩꯅ ꯁꯦꯝꯖꯤꯟꯗꯅ ꯁꯥꯖꯤꯟꯗꯅ ꯅꯠꯇ꯭ꯔꯒ ꯀꯩꯅꯣ ꯇꯧꯅꯕ ꯅꯠꯇꯦ, ꯕꯠ ꯃꯈꯣꯏꯅ ꯍꯥꯏꯔꯤꯕ ꯄꯣꯠꯁꯤꯡꯁꯦ ꯊꯕꯛ ꯑꯣꯏꯅ ꯇꯧꯔꯣꯏ ꯍꯥꯏꯅꯤꯡꯉꯥꯏ ꯂꯩꯇꯦꯕ ꯃꯈꯣꯏꯒꯤ꯫ ꯑꯗꯨꯅ ꯁꯤꯗ ꯍꯥꯏꯋꯦ ꯑꯣꯏꯔꯒꯅ ꯊꯤꯡꯕ ꯌꯥꯗ꯭ꯔꯒꯅ ꯑꯊꯨꯕ ꯃꯇꯝꯗ ꯄꯨꯛꯁꯀꯥ ꯍꯥꯏꯁꯦ ꯀꯔꯤꯅꯣꯗꯤ ꯈꯪꯗꯦ ꯑꯩ, PUCCA, iron get ꯄꯥꯟꯕ ꯑꯗꯨꯒꯤ ꯃꯐꯝꯗ 24 ꯍꯋꯔꯁ, ꯄꯨꯡ 24ꯁꯦ ꯃꯈꯣꯏ ꯗ꯭ꯌꯨꯇꯤ ꯇꯧꯅꯕꯒꯤꯗꯃꯛꯇ ꯇꯧꯗꯨꯅ ꯑꯩꯈꯣꯏꯒꯤ ꯒꯦꯠꯁꯦ ꯉꯥꯛꯁꯦ ꯁꯤꯅꯦ ꯃꯣꯏꯅ ꯍꯥꯏꯁꯦ꯫ ꯏꯔꯥꯡꯁꯦ ꯀꯟꯁꯤꯜꯂꯛꯑꯒꯅ ꯒꯦꯠ, ꯏꯔꯥꯡꯁꯦ ꯀꯟꯁꯤꯜꯂꯛꯑꯒꯅ ꯂꯣꯛ ꯇꯧꯔ ꯊꯝꯁꯤ, ꯑꯗꯨꯒ ꯀꯥꯞꯅꯕ ꯔꯦꯗꯤ ꯇꯧꯁꯤ ꯁꯤꯅꯦꯕ꯫ ꯀꯥꯞꯅꯕ ꯔꯦꯗꯤ ꯇꯧꯁꯤ, ꯁꯝꯅ ꯍꯥꯏꯔꯕꯗ ꯆꯪꯉꯦ ꯈꯜꯂꯁꯤ, ꯑꯗꯨꯗꯣ ꯀꯥꯞꯅꯕ ꯔꯦꯗꯤ ꯇꯧꯁꯤ ꯁꯤꯅꯦ ꯃꯣꯏꯅ ꯍꯥꯏꯔꯤꯁꯦꯀꯣ꯫ ꯍꯥꯏꯕꯗꯤ ꯍꯧꯖꯤꯛꯀꯤ ꯀꯦꯁꯄꯔꯗꯣ ꯂꯥꯛꯑꯦꯅ ꯈꯜꯂꯁꯤ, ꯑꯗꯨꯒꯤ ꯄꯣꯠꯇꯣ ꯀꯥꯞꯅꯕ ꯔꯦꯗꯤ ꯂꯩꯁꯤ, ꯉꯁꯥꯏꯒꯤ ꯑꯥꯏꯔꯟ ꯒꯦꯠꯇꯣ ꯄꯥꯜꯂꯒ ꯁꯤꯅꯤ ꯃꯣꯏꯅ ꯍꯥꯏꯔꯤꯁꯦꯀꯣ꯫ ꯑꯗꯩꯗꯤ ꯍꯧꯖꯤꯛ ꯍꯧꯖꯤꯛ ꯂꯩꯔꯤꯕ ꯐꯤꯕꯝꯗ ꯑꯗꯨꯝ ꯂꯩꯔꯒꯗꯤ ꯀꯣꯃꯥꯟꯗꯣ ꯌꯨꯅꯤꯐꯣꯔꯝꯗ ꯗ꯭ꯔꯦꯁ ꯇꯧꯔꯒ ꯁꯦꯟꯇ꯭ꯔꯦꯜ ꯐꯣꯔꯁꯀ ꯄꯨꯜꯂꯒ ꯀꯨꯀꯤꯒꯤ ꯈꯨꯟꯉꯩ ꯂꯣꯏꯅ ꯑꯩꯈꯣꯏꯁꯦ ꯂꯦꯡꯕ ꯉꯝꯗꯅ ꯂꯩꯗꯧꯕ ꯃꯃꯤ ꯎꯏꯌꯦ꯫ ꯃꯁꯤꯗ ꯑꯃꯨꯛ ꯑꯩꯅ ꯍꯥꯏꯖꯅꯤꯡꯉꯤꯁꯦ, ꯀꯨꯀꯤꯁꯤꯡꯒꯤ ꯀꯣꯛꯇ ꯃꯈꯣꯏꯅ ꯑꯃ ꯈꯜꯂꯤꯕ, ꯀꯔꯤꯅꯣ ꯍꯥꯏꯔꯀꯥꯟꯗ, ꯀꯣꯃꯥꯟꯗꯣ ꯃꯅꯤꯄꯨꯔ ꯄꯨꯂꯤꯁꯁꯦ ꯃꯩꯇꯩ ꯈꯛꯇꯒꯤꯅꯤ ꯍꯥꯏꯕ ꯋꯥꯈꯜ ꯑꯃꯗ ꯂꯩꯈ꯭ꯔꯦꯕ꯫ ꯅꯣ, ꯍꯧꯖꯤꯛ ꯐꯥꯎꯕꯗ ꯃꯩꯇꯩ ꯄꯨꯂꯤꯁ ꯍꯥꯏꯕ ꯂꯩꯇꯦ, ꯃꯅꯤꯄꯨꯔ ꯄꯨꯂꯤꯁ ꯍꯥꯏꯅ ꯂꯩꯕꯅꯤ꯫ ꯃꯁꯤꯗ ꯀꯃꯥꯟꯗꯣꯁꯤꯡꯅ, ꯃꯅꯤꯄꯨꯔ ꯄꯨꯂꯤꯁꯁꯤꯡꯅ, CDOꯁꯤꯡꯅ ꯂꯥꯟꯊꯦꯡꯅꯔꯤꯁꯤꯗꯤ ꯇꯁꯦꯡꯅ ꯃꯄꯥꯟꯗꯩ ꯆꯪꯉꯛꯄ ꯑꯩꯈꯣꯏꯒꯤ ꯈꯨꯠꯂꯥꯏ ꯄꯥꯏꯕꯁꯤꯡꯗꯣ ꯑꯣꯏꯒꯗ꯭ꯔꯥꯅ ꯈꯜꯂꯤ꯫ ꯀꯣ꯫ ꯑꯗꯨꯒ ꯁꯤꯗ ꯃꯣꯏꯅ ꯑꯥꯔꯊ ꯑꯃ ꯍꯟꯗꯣꯛꯑꯒ ꯃꯈꯣꯏꯅꯅꯦ, ꯃꯈꯣꯏ ꯃꯁꯦꯟꯗ ꯀꯩꯅꯣ ꯑꯃ ꯆꯥꯎꯈꯠꯅꯕ ꯍꯣꯠꯅꯔꯤꯕꯀꯣ꯫ ꯑꯗꯨꯗ ꯁꯤꯗ ꯍꯥꯏꯔꯦ, ꯀꯃꯥꯟꯗꯣ ꯌꯨꯅꯤꯐꯣꯔꯝ ꯗ꯭ꯔꯦꯁ ꯁꯦꯠꯂꯒꯀꯣ꯫ ꯍꯧꯖꯤꯛ ꯃꯣꯏꯅ ꯏꯪꯂꯤꯁꯇ ꯃꯣꯏ ꯍꯥꯏꯔꯦ, "Prevention is better than cure" ꯑꯅ ꯍꯥꯏꯌꯦꯕ ꯃꯣꯏꯅ ꯂꯥꯁꯇꯀꯣ, ꯆꯦꯛꯁꯤꯟꯅꯕꯒꯤꯗꯃꯛꯇ꯫ ꯑꯗꯨꯒ "ꯂꯣꯡ ꯂꯤꯚ ꯀꯨꯀꯤꯂꯦꯟ" ꯑꯅ ꯊꯥꯏꯕ ꯋꯥꯆꯞ ꯒ꯭ꯔꯨꯞꯇꯨꯗ꯫ ꯑꯗꯨꯃꯥꯏꯅ ꯊꯥꯔꯒ ꯒ꯭ꯔꯨꯞꯇꯨꯗ ꯊꯥꯒꯠꯂꯛꯑꯦ, ꯒ꯭ꯔꯨꯞꯇꯨꯒꯤ ꯃꯇꯨꯡ ꯏꯟꯅ ꯁꯤꯌꯥꯔ ꯇꯧꯔꯛꯑꯦ꯫ ꯁꯤꯅ ꯄꯣꯏꯟ ꯑꯃ, ꯀꯦꯁꯄꯔ ꯂꯥꯛꯄꯒꯤ꯫ ꯑꯗꯨꯒ ꯑꯇꯣꯞꯄ ꯑꯃꯗꯅ ꯁꯨꯒꯤ ꯃꯇꯥꯡꯗ ꯃꯈꯣꯏꯅ, ꯁꯨꯒꯤ ꯃꯇꯥꯡꯗꯅꯦ, ꯅꯨꯄꯥ ꯑꯃꯅ ꯍꯥꯏꯌꯦꯕ, "ꯁꯨꯒꯤ ꯃꯇꯥꯡꯗ ꯑꯩꯒꯤ ꯑꯣꯏꯕ ꯋꯥꯈꯜ ꯑꯃ ꯐꯣꯡꯗꯣꯛꯆꯒꯦ" ꯁꯤꯅꯦꯕ꯫ ꯃꯁꯤꯗ ꯑꯩꯅ ꯑꯃꯨꯛ ꯍꯥꯏꯅꯤꯡꯕꯅ, ꯀꯩꯅꯣꯅ, ꯍꯧꯖꯤꯛꯀꯤ ꯃꯤꯗꯨꯅ ꯍꯥꯏꯅꯤꯡꯉꯤ ꯄꯣꯠꯁꯦ ꯀꯔꯤꯅꯣ ꯍꯥꯏꯔꯒꯗꯤ, ꯑꯩꯅ ꯍꯥꯏꯅꯤꯡꯉꯤꯁꯤꯅ, ꯁꯨ ꯍꯥꯏꯔꯤꯕ ꯄꯣꯠꯁꯦ ꯂꯧꯊꯣꯛꯈ꯭ꯔꯒꯗꯤ ꯃꯈꯣꯏꯁꯦ ꯑꯗꯨꯛ ꯃꯇꯤꯛ ꯋꯥꯔꯦ, ꯄꯥꯈꯠꯂꯦ꯫ ꯇꯧꯕꯇꯕꯨ ꯃꯈꯣꯏꯁꯦ ꯂꯥꯂꯣꯡ ꯑꯃ ꯁꯤꯖꯤꯟꯅꯔꯦꯕ꯫ ꯀꯔꯝꯕ ꯂꯥꯂꯣꯡ? ꯁꯤꯗ ꯍꯥꯏꯔꯛꯑꯒꯦ꯫ ꯃꯩꯇꯩꯁꯤꯡꯅ ꯁꯨ ꯂꯧꯊꯣꯛꯅꯕ ꯋꯥꯀꯠ ꯃꯤꯐꯝ ꯐꯝꯃꯤ꯫ ꯃꯩꯇꯩ ꯃꯤꯄꯨꯝ ꯈꯨꯗꯤꯡꯅ ꯁꯨ ꯂꯧꯊꯣꯛꯂꯕꯗꯤ ꯀꯨꯀꯤꯒꯤ ꯃꯊꯛꯇ ꯂꯥꯟ ꯉꯝꯒꯅꯤ ꯍꯥꯏꯅ ꯈꯟꯕ ꯑꯣꯏꯔꯝꯒꯅꯤ꯫ ꯁꯤꯁꯤꯅ ꯃꯈꯣꯏꯒꯤ ꯋꯥꯈꯜꯅꯤ, ꯂꯣꯖꯤꯛ ꯑꯣꯏꯒꯦꯔꯥ ꯅꯠꯇ꯭ꯔꯒ ꯃꯣꯏꯅ ꯈꯟꯖꯕ ꯄꯣꯠꯇꯣꯀꯣ꯫ ꯑꯗꯨꯗ ꯅꯨꯄꯥꯁꯤꯅ, ꯃꯤꯁꯤꯅ, ꯒ꯭ꯔꯨꯞꯁꯤꯒꯤ ꯀꯩꯅꯣꯁꯤꯅꯀꯣ, ꯃꯥꯒꯤ ꯑꯣꯏꯕ ꯇꯧꯒꯗꯕ ꯊꯕꯛꯁꯦ ꯃꯥꯅ ꯍꯥꯏꯔꯦꯕ꯫ ꯑꯩꯈꯣꯏꯅ ꯇꯧꯒꯗꯕ ꯁꯤꯅꯤꯀꯣ ꯃꯥꯒꯤ ꯄꯣꯏꯟꯠꯇ꯫ ꯅꯝꯕꯔ 1, ꯅꯝꯕꯔ 10 ꯐꯥꯎꯕ ꯃꯥꯅ ꯄꯤ꯫ ꯅꯝꯕꯔ 1ꯗ, ꯀꯨꯀꯤ ꯃꯆꯥ ꯈꯨꯗꯤꯡꯃꯛ, ꯈꯨꯗꯤꯡ ꯑꯃꯠꯇ ꯑꯣꯏꯅ ꯈꯣꯡꯖꯪ ꯆꯪꯁꯤꯟꯃꯤꯟꯅꯒꯗꯕꯅꯤ꯫ ꯁꯨꯁꯦ ꯂꯧꯊꯣꯛꯄꯤꯔꯣ꯫ ꯁꯨꯁꯦ, ꯍꯥꯏꯕꯗꯤ ꯏꯟꯗꯤꯌꯥ ꯒꯣꯚꯔꯟꯃꯦꯟꯠꯀ ꯂꯩꯅꯔꯤꯕ ꯁꯨꯁꯦ ꯂꯧꯊꯣꯛꯄꯤꯔꯣ ꯍꯥꯏꯅ ꯈꯣꯡꯖꯪ ꯆꯪꯁꯤꯟꯒꯗꯕꯅꯤ ꯁꯤꯅꯦꯕ꯫ ꯀꯔꯤꯝꯇ ꯇꯧꯕ ꯌꯥꯗ꯭ꯔꯦ, ꯃꯈꯣꯏꯁꯦ ꯀꯔꯤꯝ ꯇꯧ ꯌꯥꯗ꯭ꯔꯦ ꯁꯤꯅꯤ, ꯁꯨꯗꯣ ꯊꯝꯃꯕꯅꯤꯅ꯫ ꯒ꯭ꯌꯥꯟ ꯇꯥꯔꯕ? ꯃꯁꯤ ꯑꯍꯥꯟꯕꯗ ꯑꯩꯅ ꯃꯌꯥꯝꯗ ꯍꯥꯏꯖꯅꯤꯡꯉꯤꯁꯦ ꯂꯣꯖꯤꯛꯅꯤ, ꯀꯨꯀꯤꯅ ꯁꯤꯖꯤꯟꯅꯕ ꯂꯣꯖꯤꯛꯅꯤꯀꯣ꯫ ꯑꯗꯣ ꯅꯝꯕꯔ 2ꯗ, ꯃꯩꯇꯩ ꯈꯨꯗꯤꯡ ꯁ꯭ꯇꯦꯠ ꯒꯣꯚꯔꯟꯃꯦꯟꯠꯀ ꯁ꯭ꯇꯦꯠ ꯐꯣꯔꯁꯁꯤꯡꯒ ꯄꯨꯜꯂꯒ ꯂꯥꯟ ꯇꯧꯔꯛꯏ, ꯅꯣꯡꯃꯩ ꯀꯥꯞꯂꯛꯏ, ꯑꯗꯨꯅ ꯑꯩꯈꯣꯏ ꯑꯋꯥꯕ ꯍꯥꯏꯕꯗꯨ ꯑꯣꯏꯔꯦ ꯁꯤꯅꯤ꯫ ꯁꯤꯁꯨ ꯂꯣꯖꯤꯛꯅꯤꯀꯣ꯫ ꯁꯤꯁꯦ ꯁꯨꯃꯥꯏꯅ ꯇꯧꯁꯤ ꯍꯥꯏꯕꯅꯦꯕ꯫ ꯃꯣꯏ ꯃꯌꯥꯝꯁꯦ ꯁꯨꯃꯥꯏꯅ ꯇꯧꯔ ꯇꯧꯔꯒ ꯄ꯭ꯔꯣꯄꯦꯒꯦꯟꯗꯥ ꯑꯃ ꯁꯟꯗꯣꯛꯁꯤ ꯍꯥꯏꯕꯅꯦꯕ꯫ ꯃꯣꯏ ꯑꯍꯥꯟꯕꯒꯤ ꯃꯥꯏ ꯋꯥꯈꯜꯂꯣꯟꯁꯦ ꯃꯌꯥꯝꯗ ꯁꯤꯌꯥꯔ ꯇꯧꯅꯕꯅ ꯃꯥꯅ ꯍꯥꯏꯔꯤꯁꯦꯀꯣ꯫ ꯅꯝꯕꯔ 3ꯗ, ꯑꯩꯈꯣꯏꯒꯤ ꯂꯥꯟꯃꯤ ꯃꯩꯇꯩꯁꯤꯡꯅ ꯍꯥꯠꯄꯗ ꯂꯣꯏꯔꯅꯤ꯫ ꯀꯣ, ꯃꯈꯣꯏꯒꯤ ꯂꯥꯟꯃꯤꯁꯦ ꯃꯩꯇꯩꯁꯤꯡꯅ ꯍꯥꯠꯄꯗ ꯂꯣꯏꯔꯅꯤ ꯁꯤꯅꯤ꯫ ꯀꯔꯤ ꯃꯔꯝꯒꯤ ꯒꯣꯚꯔꯟꯃꯦꯟꯠ ꯑꯣꯐ ꯏꯟꯗꯤꯌꯥꯅ ꯍꯧꯖꯤꯛ ꯐꯥꯎꯕ ꯑꯩꯈꯣꯏ ꯐꯨꯔꯨꯞꯀꯤ ꯂꯥꯟꯃꯤꯁꯤꯡ ꯀꯦꯝꯗ ꯀꯔꯤꯒꯤ ꯐꯥꯖꯤꯜꯂꯒ ꯊꯝꯕꯅꯣ? ꯃꯈꯣꯏꯒꯤ ꯁꯨꯗ ꯂꯩꯔꯤꯕꯁꯤꯡꯁꯦ ꯏꯟꯗꯤꯌꯥ ꯒꯣꯚꯔꯟꯃꯦꯟꯠꯅ ꯐꯥꯖꯤꯜꯂ ꯊꯝꯃꯦ ꯁꯤꯅꯤ꯫ ꯀꯣ, ꯐꯥꯖꯤꯜꯂꯒ ꯊꯝꯃꯦ ꯁꯤꯅꯤ꯫ ꯅꯣ, ꯐꯥꯖꯤꯟꯕ ꯅꯠꯇꯦ꯫ ꯐꯥꯖꯤꯟꯕ ꯑꯣꯏꯔꯝꯗ꯭ꯔꯒꯗꯤ ꯅꯈꯣꯏ ꯍꯧꯖꯤꯛ ꯄ꯭ꯔꯣꯇꯦꯛꯁꯟ ꯇꯧꯗꯅ, ꯑꯗꯩꯗꯤ ꯀꯩꯅꯣ ꯇꯧꯗꯅ, ꯔꯦꯂꯤ ꯆꯠꯇꯅ ꯆꯠꯄꯗꯣ ꯆꯠꯂꯝꯃꯣꯏ꯫ ꯁꯨ ꯂꯧꯊꯣꯛꯀꯅꯤ, ꯑꯗꯨ ꯇꯧꯅꯤ ꯍꯥꯏꯕꯗꯒꯤ꯫ ꯑꯗꯣ ꯃꯈꯣꯏꯁꯤꯗ ꯂꯣꯖꯤꯛ ꯉꯥꯛꯇꯅꯤ ꯁꯤꯁꯨ꯫ ꯃꯈꯣꯏꯅ ꯍꯥꯏꯔꯦ, ꯃꯁꯤꯒꯨꯝꯕ ꯄ꯭ꯔꯣꯄꯦꯒꯦꯟꯗꯥ ꯑꯃ ꯁꯟꯗꯣꯛꯁꯤ, ꯑꯩꯈꯣꯏꯒꯤ ꯂꯥꯟꯃꯤ ꯃꯩꯇꯩꯁꯤꯡ, ꯀꯩꯅꯣꯁꯤꯡꯁꯦ ꯃꯈꯣꯏꯗ ꯁꯨꯗ ꯊꯝꯃꯒ ꯃꯈꯣꯏꯁꯦ ꯐꯥꯖꯤꯜꯂ ꯊꯝꯃꯦ ꯁꯤꯅꯤ꯫ ꯍꯧꯖꯤꯛ ꯃꯥꯒꯤ ꯋꯥꯈꯜꯂꯣꯟꯗ ꯐꯣꯡꯗꯣꯛꯏꯁꯤꯀꯣ꯫ ꯅꯝꯕꯔ 4ꯗ, ꯒꯣꯚꯔꯟꯃꯦꯟꯠꯒꯤ ꯑꯥꯔꯃꯤꯅꯁꯨ ꯀꯣ, ꯒꯣꯚꯔꯟꯃꯦꯟꯠꯒꯤ ꯑꯥꯔꯃꯤꯁꯤꯁꯨ ꯑꯩꯈꯣꯏ ꯃꯇꯦꯡ ꯄꯥꯡꯕꯁꯨ ꯉꯝꯗꯕꯅꯤꯅ, ꯑꯩꯈꯣꯏꯒꯤ ꯂꯥꯟꯃꯤꯅ ꯑꯩꯈꯣꯏꯒꯤ ꯃꯇꯦꯡ ꯇꯧꯗ꯭ꯔꯕꯗꯤ ꯑꯩꯈꯣꯏ ꯀꯔꯤ ꯑꯣꯏꯒꯅꯤ ꯁꯤꯅꯦꯕ꯫ ꯁꯤ ꯂꯣꯖꯤꯛꯅꯤꯀꯣ ꯁꯦ, ꯏꯆꯤꯟ ꯏꯅꯥꯎꯁꯤꯡ ꯃꯨꯟꯅ ꯈꯜꯂꯣ ꯍꯥꯏꯔꯤꯕ ꯄꯣꯏꯟꯠꯁꯤꯡꯁꯦ꯫ ꯒꯣꯚꯔꯟꯃꯦꯟꯠ ꯑꯥꯔꯃꯤꯅꯁꯨ ꯃꯈꯣꯏ ꯃꯤꯆꯪ ꯆꯪꯗꯦ ꯁꯤꯅꯦꯕ ꯍꯥꯏꯅꯤꯡꯉꯤꯁꯦ꯫ ꯆꯪꯕ ꯑꯣꯔ ꯆꯪꯗꯕ ꯑꯁꯤꯗꯤ ꯑꯩ ꯁꯤꯗ ꯀꯃꯦꯟꯠ ꯄꯤꯖꯔꯔꯣꯏꯒꯦ꯫ ꯃꯁꯤꯗꯤ ꯃꯈꯣꯏ ꯃꯈꯣꯏꯒꯤ, ꯁꯤ ꯃꯤꯌꯥꯝꯅ ꯈꯪꯖꯔꯣ꯫ ꯃꯁꯤꯗꯤ ꯑꯩꯅ ꯍꯥꯏꯔꯔꯣꯏꯒꯦ, ꯒꯣꯔꯃꯦꯟꯅ ꯃꯈꯣꯏ ꯃꯤꯆꯪ ꯆꯪꯏ ꯆꯪꯗꯦ ꯍꯥꯏꯕꯗꯨꯃꯗꯤ꯫ ꯑꯗꯨꯒ ꯁꯤꯗ ꯍꯥꯏꯔꯦ, ꯒꯣꯔꯃꯦꯟ ꯑꯥꯔꯃꯤꯅꯁꯨ ꯑꯩꯈꯣꯏ ꯃꯇꯦꯡ ꯄꯥꯡꯕꯁꯨ ꯉꯝꯗꯕꯅꯤꯅ ꯑꯩꯈꯣꯏꯒꯤ ꯂꯥꯟꯃꯤꯅ ꯑꯩꯈꯣꯏꯒꯤ ꯃꯇꯦꯡ ꯇꯧꯗ꯭ꯔꯕꯗꯤ ꯑꯩꯈꯣꯏ ꯀꯔꯤ ꯑꯣꯏꯒꯗꯒꯦ ꯁꯤꯅꯦꯕ꯫ ꯍꯥꯏꯕꯗꯤ ꯁꯨꯗꯣ ꯃꯈꯣꯏꯒꯤ ꯃꯇꯦꯡ ꯆꯪꯅꯕꯅꯦ ꯃꯣꯏꯅ ꯍꯥꯏꯔꯤꯁꯦ ꯀꯣ꯫ ꯑꯗꯣ ꯅꯝꯕꯔ 5ꯗ, ꯅꯝꯕꯔ 5ꯇ, ꯆꯥꯟꯕꯤꯗꯨꯅ ꯒꯣꯚꯔꯟꯃꯦꯟꯠ ꯑꯣꯐ ꯏꯟꯗꯤꯌꯥꯅ ꯑꯩꯈꯣꯏ ꯐꯨꯔꯨꯞꯀꯤ ꯂꯥꯟꯃꯤꯒ ꯋꯥꯔꯤ ꯁꯥꯟꯅꯕꯗꯣ ꯃꯗꯨꯒꯤ ꯀꯥꯟꯅꯕ ꯂꯩꯔꯣꯏꯗꯧꯕ ꯑꯣꯏꯔꯗꯤ ꯁꯨꯁꯦ ꯂꯧꯊꯣꯛꯄꯤꯔꯣ, ꯑꯩꯈꯣꯏ ꯃꯁꯦꯟ ꯑꯗꯨꯝ ꯇꯧꯔꯛꯂꯒꯦ ꯁꯤꯅꯦꯕ꯫ ꯃꯁꯤꯗ ꯑꯩꯈꯣꯏꯅ, ꯑꯩꯈꯣꯏ ꯃꯤ ꯃꯉꯥ, ꯃꯤ ꯇꯔꯨꯛ, ꯃꯤ ꯃꯉꯥꯅ ꯑꯩꯈꯣꯏ, ꯃꯤ ꯇꯔꯨꯛꯅ ꯋꯥꯆꯞ ꯒ꯭ꯔꯨꯞ ꯁꯦꯝꯃꯒ ꯁꯤꯁꯦ ꯇ꯭ꯔꯥꯟꯁꯂꯦꯠꯁꯦ ꯑꯩꯈꯣꯏ ꯈꯟꯅꯔꯒ, ꯑꯈꯪꯕ ꯑꯩꯅ ꯁꯣꯏꯕ ꯂꯩꯔꯒꯁꯨ ꯃꯥꯅ ꯁꯣꯏꯕ ꯂꯩꯔꯁꯨ ꯑꯩꯈꯣꯏ ꯆꯨꯝꯊꯣꯛꯅꯔꯒ ꯇꯧꯕꯅꯤ꯫ ꯑꯗꯣ ꯁꯤ ꯃꯇꯥꯡꯁꯤꯗ ꯈꯤꯇꯪ, ꯑꯩꯈꯣꯏꯅ ꯈꯤꯇꯪ ꯀꯟꯐ꯭ꯌꯨꯁ ꯑꯃ ꯂꯩꯈꯤ꯫ ꯑꯩꯈꯣꯏ ꯃꯁꯦꯜ ꯑꯗꯨꯝ ꯇꯧꯔꯛꯂꯒꯦ ꯍꯥꯏꯔꯤꯕ ꯄꯣꯠꯁꯤꯗꯅꯦ, ꯑꯩꯈꯣꯏꯒꯤ ꯃꯣꯏꯒꯤ ꯏꯊꯣꯔꯛꯄ ꯀꯩꯅꯣꯗꯨꯅ, ꯎꯆꯥꯔꯣꯜꯗꯨꯅ ꯑꯩꯈꯣꯏꯅ ꯄꯨꯟꯁꯤꯜꯂꯒ ꯂꯥꯟ ꯑꯩꯈꯣꯏ ꯃꯁꯦꯟ ꯇꯧꯔꯛꯑꯒꯦ ꯁꯤꯅꯦꯕ꯫ ꯃꯣꯏ ꯃꯁꯦꯟ ꯇꯧꯔꯛꯑꯒꯦ ꯅꯠꯇ꯭ꯔꯒ ꯃꯣꯏ ꯃꯁꯦꯟ ꯄꯨꯜꯂꯒ ꯃꯩꯇꯩꯗ ꯂꯥꯟ ꯇꯧꯔꯛꯑꯒꯦ ꯍꯥꯏꯕꯒꯤ ꯁꯤꯒꯤ ꯄꯣꯠꯁꯤꯃ ꯑꯩꯉꯣꯟꯗ ꯀꯟꯐ꯭ꯌꯨꯁ ꯆꯠꯂꯦ꯫ ꯑꯗꯨꯒ ꯑꯩꯈꯣꯏ ꯏꯆꯤꯟ ꯏꯅꯥꯎ ꯑꯩꯈꯣꯏ ꯃꯉꯥ ꯇꯔꯨꯛ ꯄꯨꯟꯕꯗꯨꯅꯁꯨ ꯑꯩꯈꯣꯏꯗꯁꯨ ꯀꯟꯐ꯭ꯌꯨꯁ ꯆꯠꯈꯤ꯫ ꯑꯗꯣ ꯃꯣꯏꯅ ꯕꯅꯥꯟ ꯏꯕꯗ ꯁꯣꯏꯕ ꯑꯣꯏꯔꯝꯕꯁꯨ ꯌꯥꯏ꯫ ꯁꯨꯃꯥꯏꯅ ꯂꯩꯀꯣ꯫ ꯍꯧꯖꯤꯛꯀꯤꯗꯣ ꯑꯃꯨꯛꯀ ꯍꯜꯂꯛꯀꯦ꯫ ꯂꯧꯊꯣꯛꯄꯤꯔꯣ, ꯑꯩꯈꯣꯏ ꯃꯁꯦꯜ ꯑꯗꯨꯝ ꯇꯧꯔꯛꯂꯒꯦ ꯁꯤꯅꯦꯕꯀꯣ ꯑꯩꯈꯣꯏꯅ, ꯃꯣꯏꯅ ꯏꯔꯛꯏꯁꯦ꯫ ꯅꯝꯕꯔ 6ꯇ, ꯁꯨꯗ ꯂꯩꯕ ꯐꯨꯔꯨꯞꯀꯤ ꯂꯥꯟꯃꯤꯒꯤ ꯂꯨꯆꯤꯡꯕꯁꯤꯡ, ꯍꯟꯗꯛꯇꯤ ꯑꯩꯈꯣꯏꯒꯤ ꯃꯤꯁꯤꯡ ꯑꯩꯈꯣꯏꯅ ꯀꯔꯤꯁꯨ ꯇꯧꯕ ꯉꯝꯗ꯭ꯔꯦ, ꯑꯩꯈꯣꯏꯅ ꯐꯥꯊꯕ ꯉꯝꯗ꯭ꯔꯦ꯫ ꯍꯥꯏꯕꯗꯤ ꯐꯥꯊꯕ ꯉꯝꯗ꯭ꯔꯦ ꯑꯁꯤꯗꯤ ꯁꯨꯁꯤꯡꯅ, ꯁꯨꯗ ꯂꯩꯔꯤꯕ ꯃꯈꯣꯏꯅ ꯄꯤꯄꯜꯁꯤꯡꯁꯦ ꯐꯥꯊꯕ ꯉꯝꯗ꯭ꯔꯦ, ꯀꯩꯝ ꯇꯧꯕ ꯉꯝꯗ꯭ꯔꯦ, ꯂꯥꯛꯁꯟꯕ ꯉꯝꯗ꯭ꯔꯦ ꯁꯤꯅꯤ ꯃꯣꯏꯅ ꯍꯥꯏꯔꯤꯁꯦꯀꯣ꯫ ꯑꯩꯅ ꯃꯣꯏꯒꯤ ꯍꯥꯏꯔꯛꯏꯕ ꯄꯣꯏꯟꯠꯇꯣ ꯑꯩꯅ ꯈꯤꯇꯪ ꯀꯩꯅꯣ ꯇꯧꯕꯅꯦ, ꯉꯝꯗ꯭ꯔꯦ꯫ ꯑꯁꯨꯝꯅ ꯇꯧꯒꯗꯕ ꯑꯣꯏꯔꯕꯗꯤ ꯑꯩꯈꯣꯏꯁꯨ ꯍꯜꯂꯒꯦ꯫ ꯍꯜꯂꯒꯦ ꯃꯤꯟꯁ ꯀꯗꯥꯏꯗꯅꯣ? ꯃ꯭ꯌꯥꯟꯃꯥꯔꯗ ꯑꯣꯏꯕ ꯌꯥꯏ꯫ ꯁꯤ ꯍꯜꯂꯒꯦ ꯍꯥꯏꯔꯤꯕ ꯑꯥꯔꯊꯁꯦ ꯃꯨꯟꯅ ꯈꯟꯕꯤꯌꯨꯀꯣ꯫ ꯃꯁꯤ ꯌꯥꯝꯅ ꯑꯩꯅ ꯄꯣꯏꯟꯠ ꯇꯧꯔ ꯊꯝꯕꯅꯤꯀꯣ꯫ ꯃꯁꯤꯗ ꯃꯈꯣꯏꯅ ꯍꯥꯏꯌꯦꯕ, ꯑꯁꯨꯝꯅ ꯇꯧꯒꯗꯕ ꯑꯣꯏꯔꯕꯗꯤ ꯑꯩꯈꯣꯏꯁꯨ ꯍꯜꯂꯒꯦ꯫ ꯍꯟꯗꯣꯏꯁꯤ ꯀꯗꯥꯏꯗꯅꯣ? ꯀꯦꯝꯗꯔꯥ ꯅꯠꯇ꯭ꯔꯒ ꯃ꯭ꯌꯥꯟꯃꯥꯔꯗꯔꯥ? ꯑꯗꯨꯗꯤ ꯈꯪꯗ꯭ꯔꯦ, ꯍꯜꯂꯒꯦꯗꯤ ꯍꯥꯏꯔꯦ꯫ ꯑꯩꯈꯣꯏꯒꯤ ꯃꯤꯁꯤꯡꯒ ꯍꯥꯠꯅꯕ ꯍꯧꯔꯒꯦ, ꯑꯩꯈꯣꯏꯅ ꯍꯧꯔꯒꯦ ꯍꯥꯏꯅ ꯑꯃꯨꯛꯇꯪꯗꯤ ꯃꯤꯌꯥꯝ ꯇꯧꯁꯤꯟꯅꯔꯗꯤ ꯐꯒꯅꯤ꯫ ꯒ꯭ꯌꯥꯟ ꯇꯥꯔꯦꯀꯣ? ꯑꯩ ꯉꯁꯥꯏ ꯂꯣꯖꯤꯛ ꯍꯥꯏꯗꯣ ꯁꯤꯗꯁꯨ ꯌꯥꯎꯔꯦꯀꯣ꯫ ꯑꯩꯈꯣꯏꯒꯤ ꯃꯤꯁꯤꯡꯒ ꯍꯥꯠꯅꯕ ꯍꯧꯔꯒꯦ ꯍꯥꯏꯅ ꯑꯃꯨꯛꯇꯪꯗꯤ ꯃꯤꯌꯥꯝ ꯇꯧꯁꯤꯟꯅꯔꯗꯤ ꯐꯒꯅꯤ꯫ ꯃꯈꯣꯏ ꯃꯁꯦꯟ ꯍꯥꯠꯅꯔꯒꯦ ꯍꯥꯏꯅ, ꯈꯨꯠ ꯊꯥꯅꯔꯒꯦ ꯍꯥꯏꯅ ꯇꯧꯁꯤꯟꯅꯔꯒꯗꯤ ꯏꯟꯗꯤꯌꯥ ꯒꯣꯚꯔꯟꯃꯦꯟꯠꯗ ꯃꯁꯤ ꯐꯒꯗ꯭ꯔꯥ ꯁꯤꯅꯤ ꯃꯥꯅ ꯍꯥꯏꯔꯤꯁꯦ, ꯍꯥꯏꯔꯤꯕ ꯃꯤꯁꯤꯅꯅꯤꯀꯣ꯫ ꯅꯝꯕꯔ 7ꯗ, ꯍꯧꯖꯤꯛ ꯃꯤꯅ ꯁꯨ ꯂꯧꯊꯣꯛꯀꯅꯤ ꯍꯥꯏꯔꯦꯅ ꯀꯨꯀꯤꯅ, ꯀꯤꯀꯤꯅ ꯍꯥꯏꯕ, ꯑꯣ, ꯁꯣꯔꯤ, ꯀꯤꯀꯤꯅ, ꯀꯤꯅ ꯀꯤꯅ ꯇꯧꯔꯤꯕ ꯅꯤꯛꯏꯕꯁꯦ, ꯁꯤꯕꯨ ꯑꯩꯈꯣꯏꯅ ꯍꯨꯟꯗꯣꯛꯂꯝꯂꯒ ꯑꯩꯈꯣꯏ ꯃꯣꯏꯒꯤ ꯃꯈꯥꯗ ꯂꯩꯔꯗ꯭ꯔꯥ? ꯑꯩꯉꯣꯟꯗ ꯈꯤꯇꯪ ꯀꯟꯐ꯭ꯌꯨꯁ ꯆꯠꯂꯦ, ꯁꯤ ꯏꯆꯤꯟ ꯏꯅꯥꯎꯁꯤꯡꯅ ꯏꯔꯛꯄꯗꯣ꯫ ꯑꯩꯈꯣꯏꯅ ꯃꯣꯏꯒꯤ ꯃꯈꯥꯗ ꯂꯩꯔꯗ꯭ꯔꯥ? ꯑꯩꯈꯣꯏ ꯃꯣꯏꯒꯤ ꯃꯈꯥꯗ ꯂꯩꯔꯗ꯭ꯔꯥ? ꯏꯆꯤꯟ ꯏꯅꯥꯎꯅ ꯊꯥꯔꯛꯄꯗꯨ ꯃꯤꯇꯣꯏꯅ ꯑꯩ ꯀꯣꯄꯤ ꯇꯧꯔꯒ ꯑꯩ ꯄ꯭ꯔꯤꯟ ꯑꯥꯎꯠ ꯇꯧꯖꯕꯅꯤ꯫ ꯁꯤꯗ ꯑꯩ ꯈꯤꯇꯪ ꯀꯟꯐ꯭ꯌꯨꯁ ꯆꯠꯂꯦ, ꯑꯗꯨꯕꯨ 7ꯁꯦ ꯑꯃꯨꯛꯀ ꯍꯟꯖꯔꯛꯀꯦ꯫ ꯍꯧꯖꯤꯛ ꯃꯤꯅ ꯁꯨ ꯂꯧꯊꯣꯛꯀꯅꯤ ꯍꯥꯏꯔꯒ, ꯍꯥꯏꯔꯦꯅ ꯀꯤꯀꯤꯅ ꯇꯧꯔꯤꯕ ꯅꯤꯛꯏꯕꯁꯦ, ꯁꯤꯕꯨ ꯑꯩꯈꯣꯏꯅ ꯍꯨꯟꯗꯣꯛꯂꯝꯂꯒ ꯑꯩꯈꯣꯏ ꯃꯣꯏꯒꯤ ꯃꯈꯥꯗ ꯂꯩꯔꯗ꯭ꯔꯥ ꯁꯤꯅꯤ ꯃꯥꯅ ꯍꯥꯏꯁꯦꯀꯣ꯫ ꯑꯗꯩꯗꯤ ꯅꯝꯕꯔ 8ꯇ, ꯁꯨ ꯀꯩꯗꯧꯕ, ꯀꯥꯏꯗꯧꯕꯅꯦ, ꯈꯣꯡꯖꯪ ꯆꯪꯁꯤꯟꯕꯒꯤ ꯃꯇꯝ ꯅꯠꯇ꯭ꯔꯦ꯫ ꯁꯤꯗ ꯏꯕꯗꯨ ꯁꯣꯏꯕ ꯃꯥꯜꯂꯤ꯫ ꯁꯨꯁꯦ ꯀꯥꯏꯗꯧꯔꯦꯅ ꯈꯣꯡꯖꯪ ꯆꯪꯁꯤꯟꯕꯒꯤ ꯃꯇꯝ ꯅꯠꯇ꯭ꯔꯦ ꯁꯤꯅꯤ ꯃꯣꯏꯅ ꯍꯥꯏꯁꯦ꯫ ꯑꯣꯀꯦ, ꯁꯣꯝꯗ ꯐꯣꯟ ꯑꯃ ꯂꯥꯛꯁꯜꯂꯛꯇꯅ ꯀꯩꯅꯣ ꯇꯧꯗ꯭ꯔꯦ꯫ ꯅꯝꯕꯔ 8ꯀꯤꯁꯦ ꯑꯃꯨꯛꯇꯪ ꯍꯟꯖꯔꯛꯀꯦ꯫ ꯁꯨ ꯀꯥꯏꯗꯧꯔꯦꯅꯦ, ꯄꯥꯕꯁꯦ ꯀꯩꯅꯣ ꯇꯧꯔꯦ꯫ ꯁꯨꯁꯦ, ꯁꯨ ꯀꯥꯏꯗꯧꯔꯦ ꯍꯥꯏꯗꯨꯅ ꯈꯣꯡꯖꯪ ꯆꯪꯁꯤꯟꯕꯒꯤ ꯃꯇꯝ ꯅꯠꯇ꯭ꯔꯦ꯫ ꯑꯩꯈꯣꯏꯅ ꯇꯥꯜꯂꯤꯕ ꯗꯤꯃꯥꯟꯁꯦ ꯄꯤꯌꯨ ꯍꯥꯏꯅ ꯈꯣꯡꯖꯪ ꯆꯪꯁꯤꯟꯒꯗꯕꯅꯤ, ꯑꯣꯔ ꯁꯨꯁꯦ ꯂꯧꯊꯣꯛꯄꯤꯔꯣ ꯍꯥꯏꯅ ꯈꯣꯡꯖꯪ ꯆꯪꯁꯤꯟꯕꯒꯤ ꯃꯇꯝ ꯌꯧꯔꯦ ꯁꯤꯅꯤ ꯀꯣ ꯃꯣꯏꯅ ꯍꯥꯏꯔꯤꯁꯦꯀꯣ꯫ ꯅꯝꯕꯔ 9ꯗ, ꯂꯥꯟ ꯍꯥꯏꯕꯁꯤ ꯂꯥꯟ ꯉꯝꯕꯒꯤ ꯑꯃꯁꯨꯡ ꯃꯥꯡꯂꯣꯝꯗ ꯆꯪꯁꯤꯟꯕꯒꯤ ꯑꯣꯏꯔꯗꯤ ꯑꯦꯛꯇꯤꯡ ꯑꯃꯁꯨꯡ ꯐꯦꯁꯟ ꯑꯃꯁꯨꯡ ꯄ꯭ꯔꯣꯄꯦꯒꯟꯗꯥꯁꯤꯡꯁꯨ ꯁꯤꯖꯤꯟꯅꯕꯒꯤ ꯃꯇꯝ ꯂꯩꯕꯅꯤ꯫ ꯒ꯭ꯌꯥꯟ ꯇꯥꯔꯣ, ꯁꯤꯗ ꯑꯩꯅ ꯏꯆꯤꯟ ꯏꯅꯥꯎꯁꯤꯡꯗ ꯑꯃꯨꯛꯇꯪ ꯍꯟꯖꯔꯛꯀꯦ꯫ ꯁꯤ ꯃꯇꯥꯡꯁꯤꯗ ꯑꯩꯈꯣꯏꯒꯤ ꯄ꯭ꯔꯣꯄꯦꯒꯟꯗꯥꯁꯦ ꯑꯩꯈꯣꯏꯗꯤ ꯌꯥꯎꯗ꯭ꯔꯦ꯫ ꯑꯩꯈꯣꯏ ꯃꯩꯇꯩꯁꯤꯡꯁꯦ ꯄ꯭ꯔꯣꯄꯦꯒꯟꯗꯥꯁꯦ ꯏꯌꯥꯎ ꯌꯥꯎꯗ꯭ꯔꯦ꯫ ꯑꯗꯨ ꯃꯣꯏꯗꯤ ꯁꯤꯗ ꯌꯦꯡꯉꯣ, ꯄ꯭ꯔꯣꯄꯦꯒꯟꯗꯥꯒꯤ ꯃꯇꯥꯡꯗ ꯍꯥꯏꯔꯛꯏꯁꯤꯅꯦ ꯌꯦꯡꯉꯣ꯫ ꯅꯝꯕꯔ 9ꯗ ꯑꯃꯨꯛ ꯍꯟꯖꯔꯛꯀꯦ꯫ ꯂꯥꯟ ꯍꯥꯏꯕꯁꯤ ꯂꯥꯟ ꯉꯝꯕꯒꯤ ꯑꯃꯁꯨꯡ ꯃꯥꯡꯂꯣꯝꯗ ꯆꯪꯁꯤꯟꯕꯒꯤ ꯑꯣꯏꯔꯗꯤ ꯑꯦꯛꯇꯤꯡ ꯑꯃꯁꯨꯡ ꯐꯦꯁꯟ ꯑꯃꯁꯨꯡ ꯄ꯭ꯔꯣꯄꯦꯒꯟꯗꯥꯁꯤꯡꯁꯨ ꯁꯤꯖꯤꯟꯅꯕꯒꯤ ꯃꯇꯝ ꯂꯩꯕꯅꯤ, ꯁꯤꯖꯤꯟꯅꯕꯒꯤ ꯃꯊꯧ ꯇꯥꯏ ꯁꯤꯅꯤ꯫ ꯁꯥꯎꯟ ꯌꯥꯗ꯭ꯔꯤꯕꯣ ꯍꯧꯖꯤꯛꯁꯨ, ꯏꯆꯤꯟ ꯏꯅꯥꯎꯁꯤꯡ? ꯑꯩ ꯁꯥꯎꯟꯁꯦ ꯌꯥꯔꯦ꯫ ꯑꯣꯀꯦ, ꯑꯩ ꯃꯈꯥ ꯇꯥꯕ ꯑꯗꯨꯝ ꯇꯥꯖꯔꯛꯀꯦ꯫ ꯅꯝꯕꯔ 9ꯗꯣ ꯄꯥꯔ ꯃꯇꯨꯡꯗꯀꯣ, ꯅꯝꯕꯔ 10ꯗ ꯑꯃꯨꯛ ꯂꯥꯛꯑꯒꯦ꯫ ꯍꯧꯖꯤꯛꯇꯤ ꯁ꯭ꯇꯥꯏꯄꯦꯟ, ꯃꯈꯣꯏꯗ ꯁ꯭ꯇꯥꯏꯄꯦꯟ ꯄꯤꯕ ꯃꯥꯜꯂꯤ, ꯑꯩꯗꯤ ꯈꯪꯗꯦ ꯁꯤꯒꯨꯝꯕꯒꯤ ꯃꯔꯝꯗꯀꯣ꯫ ꯍꯧꯖꯤꯛꯇꯤ ꯁ꯭ꯇꯥꯏꯄꯦꯟ ꯆꯍꯤ ꯑꯃꯒꯤ ꯔꯤꯂꯤꯁ ꯁꯣꯏꯗꯅ ꯇꯧꯔꯛꯂꯗꯕꯅꯤ꯫ ꯁꯨ 6 ꯃꯟꯊꯒꯤ ꯑꯣꯏꯅ ꯑꯦꯛꯁꯇꯦꯟ ꯇꯧꯕꯤꯔꯛꯎ, ꯑꯣꯔ ꯁꯨ ꯑꯦꯛꯁꯇꯦꯟ ꯇꯧꯔꯗꯤ ꯁ꯭ꯇꯥꯏꯄꯦꯟ ꯄꯤꯕꯤꯔꯛꯂꯕꯗꯤ BJP candidate ꯅꯨꯄꯤꯕꯨ ꯑꯣꯏꯔꯣ ꯅꯨꯄꯥꯕꯨ ꯑꯣꯏꯔꯣ ꯁꯄꯣꯔꯠ ꯇꯧꯒꯅꯤ ꯍꯥꯏꯅ ꯃꯌꯥꯡ ꯂꯤꯗꯔꯁꯤꯡꯒ ꯋꯥꯔꯤ ꯁꯥꯟꯅꯕꯒꯤ ꯃꯇꯝ ꯅꯠꯇ꯭ꯔꯦ꯫ ꯑꯩꯈꯣꯏ ꯃꯤꯌꯥꯝꯒꯤ ꯑꯋꯥꯕ ꯄꯨꯝꯅꯃꯛ ꯎꯔꯕꯅꯤ꯫ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯁꯦ ꯄꯤꯕꯤꯔꯣ, ꯅꯠꯇ꯭ꯔꯕꯗꯤ ꯑꯩꯈꯣꯏꯒꯤ ꯃꯤꯁꯤꯡꯁꯦ ꯐꯥꯊꯕ ꯊꯦꯝꯕ ꯌꯥꯔꯣꯏꯗꯧꯔꯤ꯫ ꯑꯗꯨꯅ ꯑꯩꯈꯣꯏ ꯋꯥꯔꯤ ꯁꯥꯟꯅꯕꯁꯦ ꯃꯇꯝ ꯈꯔꯒꯤ ꯑꯣꯏꯅ ꯂꯦꯞꯈꯤꯁꯤ ꯍꯥꯏꯅ ꯂꯤꯗꯔꯁꯤꯡ ꯅꯊꯧꯅꯥ ꯂꯩꯅ ꯅꯐꯨꯔꯨꯞ ꯃꯤꯌꯥꯝꯒꯤ ꯑꯄꯥꯝꯕ ꯈꯪꯅ ꯋꯥ ꯉꯥꯡꯕꯒꯤ ꯃꯇꯝ ꯌꯧꯗ꯭ꯔꯤꯕꯔꯥ? ꯁꯤꯗ ꯄꯣꯏꯟꯠ 10ꯒꯤꯁꯦ ꯑꯃꯨꯛꯇ ꯍꯟꯖꯔꯛꯀꯦ, ꯃꯁꯤꯁꯨ ꯌꯥꯝꯅ ꯃꯔꯨ ꯑꯣꯏꯀꯣ꯫ ꯑꯃꯨꯛꯀ 10ꯁꯦ ꯑꯃꯨꯛꯇꯪ ꯍꯟꯖꯔꯛꯀꯦ꯫ ꯍꯧꯖꯤꯛꯇꯤ ꯁ꯭ꯇꯥꯏꯄꯦꯟ ꯆꯍꯤ ꯑꯃꯒꯤ ꯔꯤꯂꯤꯁ ꯁꯣꯏꯗꯅ ꯇꯧꯔꯛꯂꯗꯕꯅꯤ꯫ ꯁꯨ 6 ꯃꯟꯁꯀꯤ ꯑꯣꯏꯅ ꯑꯦꯛꯁꯇꯦꯟ ꯇꯧꯕꯤꯔꯛꯎ, ꯑꯣꯔ ꯁꯨ ꯑꯦꯛꯁꯇꯦꯟ ꯇꯧꯔꯗꯤ ꯁ꯭ꯇꯥꯏꯄꯦꯟ ꯄꯤꯕꯤꯔꯛꯂꯕꯗꯤ BJP candidate ꯅꯨꯄꯤꯕꯨ ꯑꯣꯏꯔꯣ ꯅꯨꯄꯥꯕꯨ ꯑꯣꯏꯔꯣ ꯁꯄꯣꯔꯠ ꯇꯧꯒꯅꯤ ꯍꯥꯏꯅ ꯃꯌꯥꯡ ꯂꯤꯗꯔꯁꯤꯡꯒ ꯋꯥꯔꯤ ꯁꯥꯟꯅꯕꯒꯤ ꯃꯇꯝ ꯅꯠꯇ꯭ꯔꯦ꯫ ꯑꯩꯈꯣꯏ ꯃꯤꯌꯥꯝꯒꯤ ꯑꯋꯥꯕ ꯄꯨꯝꯅꯃꯛ ꯎꯔꯕꯅꯤ꯫ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯁꯦ ꯄꯤꯕꯤꯔꯣ, ꯅꯠꯇ꯭ꯔꯕꯗꯤ ꯑꯩꯈꯣꯏꯒꯤ ꯃꯤꯁꯤꯡꯁꯦ ꯐꯥꯊꯕ ꯊꯦꯝꯕ ꯌꯥꯔꯣꯏꯗꯧꯔꯤ꯫ ꯑꯗꯨꯅ ꯑꯩꯈꯣꯏ ꯋꯥꯔꯤ ꯁꯥꯟꯅꯕꯁꯦ ꯃꯇꯝ ꯈꯔꯒꯤ ꯑꯣꯏꯅ ꯂꯦꯞꯈꯤꯁꯤ ꯍꯥꯏꯅ ꯂꯤꯗꯔꯁꯤꯡ ꯅꯊꯧꯅꯥ ꯂꯩꯅ ꯅꯐꯨꯔꯨꯞ ꯃꯤꯌꯥꯝꯒꯤ ꯑꯄꯥꯝꯕ ꯈꯪꯅ ꯋꯥ ꯉꯥꯡꯕꯒꯤ ꯃꯇꯝ ꯌꯧꯗ꯭ꯔꯤꯕꯔꯥ? ꯍꯥꯏꯔꯒ ꯁꯤꯗ ꯏꯔꯛꯏꯕ ꯃꯤꯁꯤꯅ TL ꯀꯨꯀꯤ ꯀꯣ, TL ꯀꯨꯀꯤꯁꯤꯅ ꯏꯔꯛꯄꯅꯤ ꯄꯣꯏꯟꯠ 10ꯁꯦꯀꯣ꯫ ꯃꯥꯒꯤ ꯋꯥꯈꯜꯂꯣꯟ ꯐꯣꯡꯗꯣꯛꯑꯒ ꯃꯥ ꯒ꯭ꯔꯨꯞ ꯑꯁꯤꯒꯤ ꯑꯦꯗꯃꯤꯟꯁꯨ ꯃꯥꯜꯂꯤ ꯃꯈꯣꯏꯒꯤꯀꯣ꯫ ꯃꯁꯤ ꯑꯩꯅ ꯉꯁꯥꯏ ꯍꯥꯏꯖꯕꯗꯣ ꯄ꯭ꯔꯣꯄꯦꯒꯟꯗꯥ, ꯃꯈꯣꯏꯒꯤ ꯄ꯭ꯔꯣꯄꯦꯒꯟꯗꯥꯅꯤ꯫ ꯑꯗꯨꯅ ꯄ꯭ꯔꯣꯄꯦꯒꯟꯗꯥꯁꯤꯗ ꯑꯩꯈꯣꯏꯁꯨ ꯊꯥꯖꯕ ꯌꯥꯕ ꯌꯥꯗꯕ, ꯆꯦꯛꯁꯤꯟꯕ ꯌꯥꯕ ꯌꯥꯗꯕꯁꯨ ꯃꯌꯥꯝ ꯊꯝꯕꯤꯁꯤ꯫ ꯃꯇꯨꯡꯗ ꯃꯈꯣꯏꯅ ꯀꯨꯀꯤꯅ UCM ꯑꯃꯗꯤ ATHUMꯗ ꯄꯦꯟꯗꯕ ꯐꯣꯡꯗꯣꯔꯛꯄꯒꯤꯅꯤ꯫ ꯑꯗꯨꯒ ꯁꯤꯗ ꯍꯧꯖꯤꯛ ꯃꯣꯏꯅ ꯑꯃꯨꯛ ꯍꯥꯏꯀꯣ, ꯀꯨꯀꯤꯁꯤꯡꯅ UCM ꯑꯃꯗꯤ ATSUMꯗ ꯄꯦꯟꯗꯕꯒꯤ ꯃꯣꯏ ꯀꯩꯅꯣꯝꯃ ꯒ꯭ꯔꯨꯞꯇ ꯏꯔꯦ꯫ ꯑꯩ ꯃꯌꯥꯝꯗ ꯑꯃꯨꯛ ꯍꯥꯏꯖꯒꯦ, ꯁꯤꯒꯤ ꯏꯔꯛꯏꯕ ꯈꯨꯗꯤꯡꯃꯛꯁꯦ ꯅꯨꯃꯤꯠ ꯍꯨꯝꯅꯤ ꯃꯔꯤꯅꯤ ꯃꯃꯥꯡꯒꯤꯁꯨ ꯌꯥꯎꯔꯤ꯫ ꯑꯗꯨꯅ ꯑꯩꯁꯨ ꯀꯩꯅꯣꯁꯦ ꯀꯂꯦꯛꯁꯟ ꯇꯧꯒꯅꯤ꯫ ꯃꯣꯏꯅ ꯊꯥꯔꯛꯄꯒꯤ ꯃꯇꯨꯡ ꯏꯟꯅ ꯄꯣꯠꯁꯦ ꯁꯨꯔꯀꯥꯟꯗ ꯁꯤ ꯁꯨꯃꯥꯏꯅ ꯁꯤꯌꯥꯔ ꯇꯧꯖꯔꯛꯄꯅꯤ ꯃꯌꯥꯝꯗ, ꯈꯪꯗꯕꯁꯤꯡꯁꯨ ꯈꯪꯅꯕꯒꯤ ꯍꯥꯏꯗꯨꯅ꯫ ꯅꯨꯃꯤꯠ ꯅꯤꯅꯤ ꯍꯨꯝꯅꯤꯒꯤ ꯃꯃꯥꯡꯒꯤ ꯋꯥꯔꯤꯁꯨ ꯌꯥꯎꯔꯤ ꯁꯤꯗ꯫ ꯑꯗꯨꯒ ꯁꯤꯗ ꯀꯨꯀꯤꯁꯤꯡꯅ UCM ꯑꯃꯗꯤ ꯑꯁꯨꯝꯗ ꯄꯦꯟꯗꯕꯒꯤ ꯃꯇꯥꯡꯗ ꯃꯣꯏꯅ ꯁꯨꯃꯥꯏꯅ ꯍꯥꯏ, ꯑꯦꯟꯇꯤ ꯅꯥꯒꯥ, ꯁꯣꯔꯤ, ꯑꯟꯇꯤ ꯅꯥꯒꯥ ꯏꯟꯇꯤꯒ꯭ꯔꯦꯁꯟ ꯃꯨꯚꯃꯦꯟ ꯃꯇꯝꯗ ꯀꯤꯝ, KIMꯒ UCMꯒ ꯌꯥꯝ ꯁꯥꯊꯤꯅ ꯄꯨꯜꯂꯝꯃꯤ꯫ ꯀꯨꯀꯤꯒ ꯃꯩꯇꯩ ꯈꯛꯇꯅ ꯕ꯭ꯔꯤꯇꯤꯁ ꯂꯥꯟ ꯃꯥꯌꯣꯛꯅꯈꯤꯕꯒꯤ ꯏꯟꯗꯤꯖꯤꯅꯁꯁꯦ ꯃꯣꯏ ꯑꯅꯤꯈꯛꯅꯤ ꯍꯥꯏꯅ ꯍꯥꯏꯔꯝꯃꯤ꯫ ꯍꯧꯖꯤꯛꯅ ꯃꯩꯇꯩꯅ ꯑꯩꯈꯣꯏꯗ ꯂꯥꯟꯗꯥꯔꯛꯂꯦ, UCM ꯀꯗꯥꯏ ꯆꯠꯈ꯭ꯔꯒꯦ ꯁꯤꯅꯤ ꯃꯣꯏꯅ ꯍꯥꯏꯔꯤꯁꯦ꯫ ꯃꯁꯤꯗ ꯑꯩ ꯑꯃꯨꯛꯇꯪ ꯍꯥꯏꯖꯒꯦ, ꯑꯩꯒꯤ ꯋꯥꯈꯜꯂꯣꯟꯅꯤꯀꯣ꯫ ꯅꯣꯏ ꯍꯥꯏꯅꯕ ꯑꯗꯨ ꯂꯦꯞꯅꯕꯗꯨꯗꯤ ꯑꯩ ꯁꯤꯗꯤ ꯈꯪꯍꯧꯗ꯭ꯔꯦ ꯍꯥꯟꯅ꯫ ꯑꯗꯨ ꯑꯩꯒꯤ ꯋꯥꯈꯜꯂꯣꯟꯗ ꯉꯁꯤ ꯂꯥꯟ ꯊꯦꯡꯅꯔꯤꯕꯁꯦ ꯀꯨꯀꯤ ꯍꯥꯟꯅ ꯂꯩꯔꯝꯕ ꯑꯔꯤꯕ ꯀꯣ, ꯃꯈꯣꯏꯒ ꯂꯥꯟ ꯊꯦꯡꯅꯕ ꯅꯠꯇꯦ꯫ ꯅꯧꯅ ꯆꯪꯉꯛꯄ ꯀꯨꯀꯤ ꯗ꯭ꯔꯒ ꯂꯂꯣꯟꯕ, ꯄꯣꯄꯤ ꯂꯂꯣꯟꯕ, ꯑꯅꯧꯕ ꯁꯨꯃꯥꯏꯅ ꯒꯣꯚꯔꯟꯃꯦꯟꯠꯅ ꯌꯥꯗꯕ ꯊꯕꯛꯇ ꯇꯧꯔꯛꯄ ꯃꯈꯣꯏꯁꯤꯡꯗ ꯌꯥꯗꯕ ꯐꯣꯡꯗꯣꯛꯄꯅꯤ ꯃꯅꯤꯄꯨꯔ ꯒꯣꯚꯔꯟꯃꯦꯟꯠꯅ꯫ ꯃꯁꯤ ꯑꯩ ꯊꯝꯒꯦ꯫ ꯃꯩꯇꯩ ꯃꯆꯥꯁꯤꯡꯅ ꯃꯤꯆꯝ ꯍꯥꯠꯇꯅ ꯐꯨꯗꯅ ꯈꯣꯠꯇꯅ ꯇꯧꯕ ꯅꯠꯇꯦ꯫ ꯑꯗꯨꯒ ꯁꯤꯗ ꯅꯝꯕꯔ 2 ꯄꯣꯏꯟꯠꯇ ꯃꯣꯏꯒꯤ, ꯍꯥꯏꯕꯗꯤ ꯀꯩꯅꯣꯒꯤ, ꯃꯣꯏꯒꯤ ꯑꯣꯐꯤꯁ ꯃꯩ ꯊꯥꯔꯀꯥꯟꯗ UCM ꯏꯅꯧ ꯅꯧꯅ ꯑꯃꯨꯛ ꯇꯥꯔꯛꯂꯦ꯫ ꯃꯣꯏꯅ ꯍꯥꯏꯁꯦꯀꯣ, ꯕ꯭ꯂꯦꯝ ꯇꯧꯔꯤꯁꯦ UCMꯗꯁꯨ ꯃꯣꯏꯅ ꯕ꯭ꯂꯦꯝ ꯇꯧꯏ, ꯄꯦꯟꯗꯕꯗꯣ꯫ UCM ꯅꯍꯥꯟꯈꯩ ꯇꯥꯗꯦ, ꯃꯩ ꯊꯥꯔꯀꯥꯟꯗ ꯃꯈꯣꯏ ꯀꯩꯅꯣꯁꯦ, ꯋꯥꯔꯤꯁꯦ ꯅꯧꯅ ꯇꯥꯏ ꯁꯤꯅꯦꯕ ꯁꯤꯁꯤꯅ ꯍꯥꯏꯔꯤꯁꯦꯀꯣ꯫ ꯑꯗꯨꯒ ꯅꯝꯕꯔ 3ꯒꯤ ꯄꯣꯏꯟꯠꯇ, ꯃꯩꯇꯩꯁꯤꯡꯒꯤ ST ꯗꯤꯃꯥꯟ ꯑꯗꯨ ꯑꯦꯠꯁꯨꯝꯒꯤ ꯂꯨꯆꯤꯡ ꯃꯈꯥꯗ ꯑꯣꯄꯣꯖ ꯑꯃꯨꯛ ꯄꯨꯟꯅ ꯇꯧꯃꯤꯟꯅꯔꯦ꯫ ꯍꯥꯏꯕꯗꯤ ꯀꯩꯅꯣꯁꯦ ꯍꯟꯗꯛ ꯑꯃꯨꯛꯀꯁꯨ ꯁꯤꯗ ꯀꯨꯀꯤꯁꯤꯡꯅ ꯈꯪꯗꯕ ꯑꯃ ꯂꯩꯔꯦ꯫ ꯍꯟꯗꯛꯀꯤ ꯁꯦꯗꯨꯜ ꯇ꯭ꯔꯥꯏꯕꯀꯤ ꯀꯩꯅꯣ ꯃꯇꯥꯡꯗ ꯆꯤꯡꯗ ꯂꯩꯔꯤꯕ ꯆꯤꯡꯃꯤꯁꯤꯡꯅ ꯂꯣꯏꯅ ꯌꯥꯅꯤꯡꯗꯕ ꯐꯣꯡꯗꯣꯛꯈꯤ꯫ ꯑꯗꯨꯕꯨ ꯂꯥꯟ ꯆꯪꯉꯛꯄ ꯃꯇꯝꯁꯤꯗꯗꯤ, ꯂꯥꯟ ꯇꯧꯔꯛꯄ ꯃꯇꯝꯁꯤꯗꯤ ꯀꯔꯤꯒꯤ ꯃꯩꯇꯩꯗ, ꯅꯥꯒꯥ ꯏꯆꯤꯟ ꯏꯅꯥꯎꯁꯤꯡꯗ ꯍꯥꯏꯗ꯭ꯔꯤ ꯀꯔꯤꯒꯤꯅꯣ ꯍꯥꯏꯕꯁꯤ ꯅꯁꯥꯅ ꯒ꯭ꯌꯥꯟ ꯇꯥꯎ꯫ ꯃꯔꯝꯗꯤ ꯃꯈꯣꯏ ꯀꯔꯤꯒꯨꯝꯕ ꯏꯔꯥꯡꯗꯨ ꯇꯧꯔꯒꯁꯨ, ꯀꯩꯅꯣ ꯇꯧꯔꯒꯁꯨ, ꯄꯤꯁ ꯔꯦꯂꯤ ꯆꯠꯂꯒꯁꯨ, ꯌꯨꯝ ꯊꯨꯒꯥꯏꯕ, ꯃꯤ ꯍꯥꯠꯄ ꯄꯨꯟꯕ ꯇꯧꯗꯦ꯫ ꯀꯨꯀꯤꯅ ꯍꯥꯠꯄ ꯈꯣꯠꯄ ꯇꯧꯔꯛꯄꯗꯒꯤ ꯀꯨꯀꯤꯒ ꯃꯩꯇꯩ ꯑꯣꯟꯁꯤꯟꯅꯈꯤꯕꯅꯤ ꯍꯥꯏꯕꯁꯦ ꯀꯨꯀꯤꯁꯤꯡꯗ ꯑꯩꯅ ꯍꯥꯏꯖꯒꯦ꯫ ꯁꯤꯗ ꯃꯈꯣꯏꯅ ꯍꯥꯏꯔꯤꯁꯦ ꯑꯃꯨꯛ ꯍꯜꯂꯛꯀꯦ꯫ ꯃꯩꯇꯩꯁꯤꯡꯒꯤ ST ꯗꯤꯃꯥꯟ ꯑꯗꯨ ꯑꯦꯠꯁꯨꯝꯒꯤ ꯂꯨꯆꯤꯡ ꯃꯈꯥꯗ ꯑꯣꯄꯣꯖ ꯑꯃꯨꯛ ꯄꯨꯟꯅ ꯇꯧꯃꯤꯟꯅꯔꯦ꯫ ꯃꯩꯇꯩꯁꯤꯡꯅ ꯇ꯭ꯔꯥꯏꯕꯦꯜ ꯁꯣꯂꯤꯗꯥꯔꯤꯇꯤ ꯃꯥꯔꯆ ꯅꯨꯃꯤꯠꯇ ꯑꯩꯈꯣꯏꯗ ꯂꯥꯟꯗꯥꯔꯛꯑꯒ ꯑꯟꯁꯝ ꯀꯗꯥꯏ ꯂꯩ ꯁꯤꯅꯦꯕ꯫ ꯑꯟꯁꯝꯗ ꯃꯣꯏꯅ ꯇꯥꯏꯅꯔꯤꯁꯦꯀꯣ, ꯑꯟꯁꯝ ꯀꯗꯥꯏ ꯂꯩꯈ꯭ꯔꯦ ꯁꯤꯅꯤ꯫ ꯂꯩꯃꯤꯟꯅꯔꯤꯕꯁꯤꯡꯁꯤꯅ ꯑꯩꯈꯣꯏꯁꯦ ꯃꯣꯏꯒꯤ ꯑꯦꯖꯦꯟꯗꯥ ꯄꯣꯂꯤꯁꯤ ꯃꯄꯨꯡ ꯐꯥꯅꯕ ꯈꯛꯀꯤ ꯁꯤꯖꯤꯟꯅꯔꯒ ꯂꯣꯏꯔꯕ ꯃꯇꯨꯡ ꯀꯅꯥꯝꯇꯅ ꯃꯇꯦꯡ ꯄꯥꯡꯕꯤꯗꯦ꯫ ꯒ꯭ꯌꯥꯟ ꯇꯥꯔꯕ? ꯃꯣꯏꯅ ꯁꯤꯗ ꯍꯥꯏꯔꯤꯁꯦ, ꯀꯨꯀꯤꯁꯤꯡꯅ UCM ꯑꯃꯗꯤ ꯑꯦꯟꯁꯝꯗ ꯑꯩꯈꯣꯏꯒꯤ ꯄꯦꯟꯗꯕ ꯃꯈꯣꯏꯅ ꯈꯣꯜꯂꯥꯎ ꯍꯥꯏꯇꯥꯔꯦ, ꯇꯧꯕꯤꯔꯛꯇꯦ ꯁꯤꯅꯦ꯫ ꯅꯈꯣꯏꯒꯤ ꯑꯔꯥꯟꯕꯗꯣ ꯀꯃꯥꯏꯅ ꯃꯇꯦꯡ ꯄꯥꯡꯗꯣꯏꯅꯣꯕ? ꯑꯔꯥꯟꯕꯗꯗꯤ ꯀꯅꯥꯅꯁꯨ ꯃꯇꯦꯡ ꯄꯥꯡꯅꯤꯡꯉꯣꯏ꯫ ꯏꯟꯗꯤꯌꯥ ꯒꯣꯔꯃꯦꯟꯅꯁꯨ ꯄꯥꯡꯉꯣꯏ, ꯁꯤꯃꯗꯤ ꯈꯪꯉꯨ꯫ ꯍꯥꯟꯅꯒꯤ ꯅꯣꯏꯒꯤ ꯑꯔꯥꯟꯕ ꯄ꯭ꯔꯣꯄꯦꯒꯦꯟꯗꯥ ꯃꯌꯥꯝꯗꯨꯅ ꯅꯈꯣꯏꯗ ꯆꯨꯝꯕ ꯃꯥꯜꯂꯦ ꯈꯜꯂꯒ ꯇꯧꯔꯝꯃꯒꯁꯨ, ꯑꯁꯦꯡꯕ ꯈꯪꯕꯗꯨꯅꯗꯤ ꯅꯈꯣꯏ ꯃꯇꯦꯡ ꯁꯨꯡꯄꯥꯡ ꯄꯥꯡꯉꯣꯏ ꯍꯥꯏꯕꯁꯦ ꯑꯩ ꯃꯌꯥꯝꯗ ꯊꯝꯖꯒꯦ, ꯃꯣꯏ ꯈꯪꯅꯕ꯫ ꯃꯣꯏꯅ ꯍꯥꯏꯔꯦ, ꯑꯗꯨꯅ what is the problem ꯁꯤꯅꯦꯕ꯫ What is the problem ꯍꯥꯏꯔꯒ ꯃꯈꯥꯗ ꯃꯥꯅ ꯑꯃꯨꯛ ꯍꯥꯏꯔꯦ, ꯃꯨꯟꯅ ꯈꯟꯕ ꯑꯃ ꯆꯪꯉꯤ꯫ ꯅꯥꯒꯥꯁꯤꯡꯅ ꯃꯤꯇꯤꯡꯒꯤ ꯄ꯭ꯔꯣꯕ꯭ꯂꯦꯝꯁꯦ ꯁꯤꯗ ꯃꯣꯏꯅ ꯑꯃꯨꯛ ꯍꯥꯏ, ꯀꯨꯀꯤ ꯆꯥꯇꯦ ꯖꯧꯁꯦꯟ ꯊꯥ ꯊꯨꯗꯣ ꯍꯤꯟꯗꯣ ꯕꯨꯗꯦ ꯎꯟ MFJ ꯃꯨꯅꯥ ꯃꯤꯆꯣ ꯑꯩ ꯕꯥꯏ꯫ ꯑꯁ, ꯃꯥꯅ ꯏꯁꯦ ꯀꯩꯅꯣ? ꯑꯩ ꯕꯥꯏ ꯍꯣ ꯈꯨ ꯅꯃꯤꯠ ꯀꯦꯂꯦ ꯕꯤ ꯑꯥ ꯅꯥꯒꯥ ꯕꯦꯠ ꯑꯥ ꯍꯤꯖꯣ ꯅꯝ ꯗꯤ ꯇꯤꯌꯥ ꯁꯣꯝꯅꯤ ꯅꯥꯒꯥ ꯁꯥ ꯇꯝ ꯃꯇꯨꯡ꯫ ꯁꯤ ꯑꯃ ꯑꯩ ꯏꯆꯤꯟ ꯏꯅꯥꯎꯁꯤꯡꯗ ꯑꯩ ꯇ꯭ꯔꯥꯟꯁꯐꯔ ꯇꯧꯔꯒꯦ꯫ ꯁꯤꯃꯗꯤ ꯑꯩ ꯈꯪꯗ꯭ꯔꯦ꯫ ꯁꯥꯡꯁꯨ ꯁꯥꯡꯉꯤ, ꯀꯣꯟꯅ ꯀꯩꯅꯣ ꯇꯧꯔꯒꯦꯀꯣ꯫ ꯁꯥꯡꯁꯨ ꯁꯥꯡꯉꯤ꯫ ꯑꯩꯒꯤ ꯀꯩꯅꯣꯗ, ꯐꯦꯁꯕꯨꯛꯀꯤ ꯀꯩꯅꯣꯗ ꯃꯦꯁꯦꯟꯖꯔ ꯊꯥꯕꯤꯔꯛꯑꯣ꯫ ꯑꯁꯤꯒꯤꯁꯦ ꯑꯩ ꯏꯆꯤꯟ ꯏꯅꯥꯎꯁꯤꯡꯗ ꯑꯩ ꯑꯃꯨꯛ ꯇ꯭ꯔꯥꯟꯁꯐꯔ ꯇꯧꯔꯒ, ꯐꯣꯔꯋꯥꯔꯗ ꯇꯧꯔꯒ ꯑꯩ ꯃꯣꯏꯗ ꯍꯟꯗꯣꯛꯍꯟꯖꯔꯛꯀꯦ꯫ ꯁꯤꯗ ꯃꯣꯏ "Where is the problem?" ꯍꯥꯏꯔꯦꯀꯣ꯫ ꯃꯨꯟꯅ ꯈꯟꯕ ꯑꯃ ꯆꯪꯏ꯫ ꯅꯥꯒꯥꯁꯤꯡꯅ ꯃꯤꯇꯤꯡꯒꯤꯗꯃꯛ ꯀꯧꯔꯛꯑꯁꯨ ꯌꯥꯝ ꯍꯔꯥꯎꯒꯨꯝꯁꯤ, ꯌꯥꯝ ꯍꯔꯥꯎꯒꯨꯝꯁꯤ ꯍꯥꯏꯕꯅꯤꯀꯣ, ꯍꯔꯥꯎꯒꯨꯝꯁꯤ꯫ They always have their own agenda. So there are the Meitei ꯁꯤꯅꯦꯕ꯫ So are the Meitei ꯁꯤꯅꯦꯕ꯫ ꯑꯗꯣ ꯁꯤꯗ ꯑꯃꯨꯛ ꯀꯔꯤ ꯍꯥꯏ? ꯑꯩꯁꯦ ꯄꯦꯄꯔ ꯑꯅꯤ ꯁꯨꯕꯒꯤ ꯀꯩꯅꯣ ꯇꯧꯋꯦ꯫ ꯑꯗꯣ ꯁꯤꯗ ꯑꯃꯨꯛ ꯄꯣꯏꯟ ꯑꯃꯃꯨꯛ ꯂꯥꯛꯑꯦ ꯀꯣ꯫ ꯄꯣꯏꯟꯁꯦ ꯑꯩ ꯀꯩꯅꯣ ꯇꯧꯖꯔꯛꯀꯦ꯫ ꯅꯪꯒꯤ ꯄꯣꯏꯟꯗꯅ, ꯃꯐꯝ ꯅꯍꯥꯟꯒꯤꯅꯤꯀꯣ ꯁꯤꯅ, ꯁꯤꯗꯤ ꯈꯔ ꯀꯨꯏꯔꯦ꯫ ꯃꯐꯝ ꯈꯨꯗꯤꯡꯗ 144 CrPC ꯉꯔꯥꯡꯗꯒꯤ ꯊꯝꯂꯛꯏꯁꯦ, ꯍꯩꯅ ꯁꯤꯡꯅ ꯆꯠꯁꯤ꯫ ꯁꯤꯗ ꯃꯈꯣꯏꯒꯤꯁꯨ ꯈꯔ ꯌꯥꯎꯔꯤꯀꯣ꯫ ꯃꯁꯤꯃꯗꯤ ꯌꯥꯝ ꯏꯝꯄꯣꯔꯇꯦꯟ ꯑꯣꯏꯗꯦ, ꯑꯗꯨ ꯑꯣꯏ ꯇꯥꯔꯒꯁꯨ ꯏꯔꯛꯑꯕꯅꯤꯅ ꯑꯩ ꯇ꯭ꯔꯥꯟꯁꯂꯦꯠ ꯇꯧꯖꯔꯝꯒꯦ꯫ ꯁꯨꯒ ꯃꯔꯤ ꯂꯩꯅꯔꯤꯅꯤ, ꯁꯨꯒ ꯃꯔꯤ ꯂꯩꯅꯔꯤꯅꯤ ꯍꯥꯏꯕꯅꯤꯀꯣ꯫ ꯁꯤꯐꯥꯏꯁꯤꯡꯁꯦ ꯈꯨꯗꯛ ꯈꯨꯗꯛꯇ ꯁꯤꯖꯤꯟꯅꯅꯕ ꯍꯥꯟꯅ ꯊꯝꯂꯕ ꯃꯔꯝꯅ, ꯃꯔꯨ ꯑꯣꯏꯅ ꯚꯣꯂꯟꯇꯤꯌꯔ ꯃꯌꯥꯝ ꯆꯦꯛꯁꯤꯟꯅ ꯂꯩꯅꯕ ꯈꯪꯍꯟꯁꯦ꯫ ꯁꯤꯁꯦ ꯃꯈꯣꯏꯒꯤ ꯑꯣꯏꯕ ꯋꯥꯔꯤꯅꯤ꯫ ꯁꯤ ꯑꯩ ꯑꯥꯔꯊ ꯍꯟꯗꯣꯛꯆꯔꯔꯣꯏꯒꯦ, ꯀꯥꯟꯅꯗꯕ ꯄꯣꯠꯅꯤ꯫ ꯃꯈꯣꯏꯒꯤ ꯁꯨꯗꯒꯤ ꯒ꯭ꯔꯨꯞ ꯈꯔ ꯂꯧꯊꯣꯛꯅꯕ ꯁꯤꯜꯂꯤꯕꯅꯤ꯫ ꯁꯤ ꯅꯍꯥꯟꯒꯤ ꯄ꯭ꯔꯤꯚꯦꯟꯁꯟ, ꯑꯣ, ꯁꯤꯗ ꯑꯩꯅ ꯅꯨꯡꯉꯥꯏꯇꯕ ꯑꯃ ꯂꯩ꯫ ꯃꯈꯣꯏꯅ ꯍꯥꯏꯕꯀꯣ, ꯀꯗꯥꯏꯐꯥꯎ ꯆꯨꯝꯕꯅꯣꯗꯤ ꯈꯪꯗꯦ꯫ ꯑꯔꯥꯝꯕꯥꯏ ꯇꯦꯡꯒꯣꯜꯁꯨ ꯃꯨꯠꯊꯠꯅꯕ ꯁ꯭ꯇꯦꯠ ꯒꯣꯔꯃꯦꯟꯗ ꯈꯪꯍꯜꯂꯤ꯫ ꯏꯟꯗꯤꯌꯥ ꯒꯣꯔꯃꯦꯟꯗ, ꯃꯈꯣꯏꯅ, ꯏꯟꯗꯤꯌꯥ ꯒꯣꯔꯃꯦꯟꯅ ꯁ꯭ꯇꯦꯠ ꯀꯩꯅꯣꯗꯀꯣ ꯈꯪꯍꯜꯂꯤ ꯍꯥꯏ꯫ ꯑꯔꯥꯝꯕꯥꯏ ꯇꯦꯡꯒꯣꯜꯁꯨ ꯃꯨꯠꯊꯠꯅꯕ ꯈꯪꯍꯟꯈ꯭ꯔꯦ ꯁꯤꯅꯤꯀꯣ꯫ ꯑꯗꯨꯒ ꯂꯣ ꯑꯦꯟ ꯑꯣꯔꯗꯔ ꯑꯁꯤ ꯑꯩꯈꯣꯏꯗꯅ ꯍꯦꯟꯅ ꯆꯦꯛꯁꯤꯜꯂꯤ꯫ ꯕꯐꯔ ꯖꯣꯟ ꯂꯩꯕꯁꯦ ꯁꯦꯄꯔꯦꯠ ꯑꯦꯗꯃꯤꯅꯤꯁꯇ꯭ꯔꯦꯁꯟ, SA, ꯍꯥꯏꯕ ꯌꯥꯔꯦ꯫ ꯕꯐꯔ ꯖꯣꯟ ꯍꯥꯏꯕꯁꯤ ꯂꯝ ꯑꯅꯤꯒꯤ ꯂꯪꯗꯥꯏ, ꯕꯣꯔꯗꯔ ꯍꯥꯏꯕꯅꯤ꯫ ꯃꯁꯤꯁꯦ ꯑꯩ ꯗꯤꯁꯀꯁꯟ ꯍꯋꯥꯔꯗ ꯑꯃ ꯇꯥꯖꯈꯤ, ꯌꯥꯝ ꯊꯤꯅ ꯆꯩꯕ ꯑꯩꯈꯣꯏꯒꯤ ꯅꯨꯄꯤ ꯑꯃ, ꯑꯩꯈꯣꯏꯒꯤ ꯀꯩ ꯍꯥꯏꯇꯥꯔꯦ, ꯑꯆꯨꯝꯕ ꯋꯥ ꯉꯥꯡꯕ ꯅꯨꯄꯤ ꯑꯃꯅ ꯉꯥꯡꯕꯗꯣ, ꯑꯩꯈꯣꯏꯒꯤ ꯕꯐꯔ ꯖꯣꯟ ꯊꯝꯃꯒ ꯅꯣꯏ ꯍꯦꯛꯇ ꯄꯪꯊꯝ ꯊꯝꯕ ꯌꯥꯕ꯭ꯔꯥ? ꯁꯤꯁꯦ ꯀꯥꯁꯃꯤꯔ ꯑꯗꯨ ꯑꯗꯥ ꯌꯥꯝꯅ ꯍꯥꯏꯈꯤꯕ ꯑꯃ ꯊꯦꯡꯅꯈꯤ, ꯑꯗꯨꯒꯨꯝꯕ ꯃꯔꯤ ꯂꯩꯅꯩ꯫ ꯑꯗꯣ ꯃꯣꯏꯅ ꯕꯐꯔ ꯖꯣꯟ ꯊꯝꯃꯒ ꯃꯈꯣꯏꯒꯤ ꯂꯝꯅꯤ ꯍꯥꯏꯕꯒꯤ ꯄꯣꯠ ꯑꯃ ꯍꯥꯏꯔꯤ ꯃꯥꯅ꯫ ꯑꯗꯨꯒ ꯃꯈꯥ ꯇꯥꯕꯗ ꯃꯥꯅ ꯍꯥꯏꯁꯦ ꯁꯤꯗ ꯑꯊꯧꯕ ꯇꯆꯞꯄ ꯍꯥꯏꯁꯦ ꯃꯣꯏ ꯑꯊꯧꯕ ꯍꯥꯏꯕꯅꯤꯀꯣ, ꯃꯈꯣꯏꯒꯤ ꯂꯣꯟꯗ꯫ ꯁꯤꯗ ꯅꯨꯄꯥ ꯑꯃ ꯍꯥꯏꯔꯦ, ꯑꯩꯒꯤ ꯋꯥꯈꯜꯂꯣꯟ, ꯃꯩꯇꯩꯁꯤꯡ ꯉꯝꯅꯕ ꯂꯥꯂꯣꯡ꯫ ꯃꯥꯅ ꯍꯥꯏꯔꯤꯁꯦꯀꯣ, ꯅꯝꯕꯔ 1ꯗ, ꯅꯣꯔꯃꯦꯟ ꯀ꯭ꯂꯦꯆꯔꯁꯦ ꯃꯤ ꯂꯣꯏꯅꯃꯛꯅ ꯍꯥꯏꯔꯣꯏꯗꯕꯅꯤ, ꯂꯤꯗꯔꯁꯤꯡꯗ ꯏꯟꯊꯣꯛꯀꯗꯕꯅꯤ, ꯂꯤꯗꯔꯁꯤꯡ ꯈꯛꯇꯅ ꯍꯥꯏꯒꯗꯕꯅꯤ ꯁꯤꯅꯦꯕ ꯃꯈꯣꯏꯒꯤꯀꯣ꯫ ꯑꯗꯣ ꯅꯝꯕꯔ 2ꯗ ꯊꯤꯡꯒꯥꯡ ꯍꯥꯏꯕꯗꯤ ꯃꯩꯇꯩꯀꯣ, ꯃꯣꯏ ꯊꯤꯡꯒꯥꯡ ꯍꯥꯏꯕꯁꯤꯗꯤ ꯃꯩꯇꯩꯃꯛ ꯍꯥꯏꯕꯗꯤ ꯅꯠꯇꯦ, ꯑꯩꯈꯣꯏꯒꯤ ꯌꯦꯛꯅꯕꯁꯤꯡꯀꯣ, ꯃꯈꯣꯏꯁꯦ ꯑꯩꯈꯣꯏꯒꯤ ꯌꯦꯛꯅꯕꯁꯤꯡ ꯍꯥꯏꯕꯒꯨꯝꯕꯅꯦ꯫ ꯂꯥꯟ, ꯁꯤꯒꯤ ꯃꯩꯇꯩꯒꯤ ꯂꯥꯟ ꯁꯨꯡꯁꯣꯏ ꯁꯣꯏꯗꯅ ꯂꯥꯟ ꯉꯝꯅꯕꯒꯤꯗꯃꯛ ꯋꯥꯈꯜ ꯈꯟꯒꯗꯕꯅꯤ꯫ ꯃꯩꯇꯩ ꯂꯥꯟ ꯉꯝꯅꯕꯒꯤꯗꯃꯛ ꯚꯤꯂꯦꯖ ꯂꯦꯚꯦꯜꯗꯒꯤ ꯇ꯭ꯔꯦꯅꯤꯡ ꯐꯖꯅ ꯇꯧꯕ ꯗꯔꯀꯥꯔ ꯇꯥꯏ꯫ ꯃꯁꯤꯁꯦ ꯅꯍꯥꯟ ꯑꯩꯅ ꯒ꯭ꯔꯨꯞꯇꯁꯨ ꯐꯣꯔꯋꯥꯔꯗ ꯇꯧꯖꯈ꯭ꯔꯕꯅꯤ꯫ ꯇꯧꯕ ꯗꯔꯀꯥꯔ ꯇꯥꯏ꯫ ꯚꯤꯂꯦꯖ ꯈꯨꯗꯤꯡꯃꯛ ꯇ꯭ꯔꯦꯅꯤꯡ ꯂꯣꯏꯅ ꯇꯧꯒꯗꯕꯅꯤ꯫ ꯅꯝꯕꯔ 4ꯗ, ꯚꯤꯂꯦꯖ ꯑꯃꯗ ꯌꯥꯝꯗ꯭ꯔꯕꯗ ꯅꯣꯡꯃꯩ ꯑꯣꯇꯣꯃꯦꯇꯤꯛ ꯐꯥꯏꯚꯃꯨꯛ ꯁꯨꯡꯁꯣꯏ ꯁꯣꯏꯗꯅ ꯊꯝꯒꯗꯕꯅꯤ꯫ PP, ꯄꯣꯝꯄꯤ, PP ꯍꯥꯏꯁꯦ ꯀꯩꯅꯣ ꯑꯩ ꯈꯪꯗ꯭ꯔꯦ, ꯄꯣꯝꯄꯤ ꯍꯥꯏꯀꯣ, ꯕ꯭ꯔꯦꯀꯦꯠ ꯃꯅꯨꯡꯗ ꯁꯨ ꯑꯍꯨꯝ ꯑꯍꯨꯝꯒꯨꯝꯕ ꯊꯝꯒꯗꯕꯅꯤ, ꯃꯔꯨꯁꯨ ꯁꯦꯝꯒꯗꯕꯅꯤ꯫ ꯃꯔꯨ, ꯅꯣꯡꯃꯩ ꯃꯔꯨꯁꯦ ꯁꯦꯝꯒꯗꯕꯅꯤ ꯍꯥꯏꯕꯅꯤꯀꯣ꯫ ꯅꯝꯕꯔ 5ꯇ, ꯃꯩꯇꯩ ꯂꯥꯟ ꯉꯝꯂꯕ ꯃꯇꯨꯡ ꯒꯣꯚꯔꯟꯃꯦꯟꯠ ꯑꯣꯐ ꯏꯟꯗꯤꯌꯥꯅ ꯑꯩꯈꯣꯏꯒꯤ ꯋꯥꯈꯜ ꯈꯜꯂꯛꯄꯁꯨ ꯌꯥꯏ꯫ ꯃꯣꯏꯅ ꯍꯧꯖꯤꯛ ꯐꯥꯎꯕ ꯃꯈꯣꯏꯗ ꯊꯥꯖꯕ ꯊꯝꯃꯤ, ꯃꯈꯣꯏꯁꯦ ꯃꯩꯇꯩꯗ ꯂꯥꯟ ꯉꯝꯅꯤ ꯍꯥꯏꯕꯒꯤ꯫ ꯍꯣꯏ, ꯃꯈꯣꯏꯅ ꯂꯥꯟ ꯉꯝꯅꯤ ꯍꯥꯏꯁꯦ ꯑꯩ ꯒ꯭ꯌꯥꯟ ꯇꯥꯗ꯭ꯔꯦ, ꯀꯗꯥꯏꯕꯨ ꯀꯩꯅꯣ ꯇꯧꯕꯅꯣ꯫ ꯅꯃꯪꯗ ꯑꯃꯨꯛ ꯃꯪꯒꯅꯨ ꯍꯥꯏꯕꯁꯦ ꯑꯩ ꯁꯤ ꯃꯔꯛꯇ ꯑꯩꯅ ꯍꯥꯞꯆꯍꯧꯒꯦ, ꯑꯩꯒꯤ ꯑꯣꯏꯕ ꯄꯣꯠ ꯑꯃꯗꯀꯣ꯫ ꯅꯄꯨꯟꯁꯤꯗ ꯃꯩꯇꯩ ꯂꯥꯟ ꯉꯝꯅꯤ ꯍꯥꯏꯕꯁꯤ, ꯃꯩꯇꯩꯗ ꯂꯥꯟ ꯉꯝꯅꯤ ꯍꯥꯏꯕꯁꯤꯃꯗꯤ ꯅꯃꯪꯗ ꯈꯜꯂꯨꯔꯅꯨ꯫ ꯑꯗꯨꯒ ꯃꯈꯥ ꯇꯥꯔꯛꯀꯦꯀꯣ꯫ ꯍꯧꯖꯤꯛ ꯃꯇꯝꯁꯤꯗ ꯁꯔꯚꯥꯏꯚꯦꯜ ꯑꯣꯐ the ꯐꯤꯠꯇꯦꯁ ꯍꯥꯏꯕꯗꯨ ꯑꯣꯏꯔꯦ꯫ ꯋꯥ ꯈꯨꯗꯤꯡ ꯍꯥꯏꯅꯕꯒꯤ ꯃꯇꯝ ꯅꯠꯇ꯭ꯔꯦ ꯁꯤꯅ, ꯋꯥ ꯈꯨꯗꯤꯡ ꯍꯥꯏꯅꯕꯒꯤ ꯃꯇꯝ ꯅꯠꯇ꯭ꯔꯦ, ꯏꯁꯥꯅ ꯒ꯭ꯌꯥꯟ ꯇꯥꯅꯁꯤ ꯍꯥꯏꯕꯅꯤ꯫ ꯑꯗꯣ ꯁꯤꯗ ꯑꯃꯨꯛ ꯃꯈꯥ ꯇꯥꯔꯛꯀꯦ꯫ ꯄꯩꯇꯦꯒ ꯖꯧꯒ ꯀꯨꯀꯤꯅ ꯂꯥꯡ ꯊꯥꯛꯄ ꯊꯨꯕ ꯍꯧꯔꯦ꯫ ꯁꯤꯁꯤꯅ ꯑꯩꯒꯤ ꯄꯣꯏꯟꯠꯅꯤꯀꯣ꯫ ꯀꯨꯀꯤꯁꯤꯡꯅ ꯄꯩꯇꯦ ꯑꯃꯗꯤ ꯖꯧꯗ ꯂꯥꯡ ꯊꯥꯛꯑꯒ ꯃꯈꯣꯏ ꯃꯁꯦꯟꯁꯦ ꯈꯠꯅꯅꯕ ꯁꯤꯜꯂꯦ꯫ ꯀꯃꯥꯏꯅ ꯁꯤꯜꯂꯦ ꯍꯥꯏꯕꯗꯣ ꯑꯩ ꯄꯥꯖꯔꯛꯑꯒꯦ꯫ ꯁꯤꯁꯨ ꯀꯨꯏꯗ꯭ꯔꯤꯕꯅꯤ꯫ ꯑꯍꯥꯟꯕꯃꯛꯇꯗ ꯅꯈꯣꯏꯒꯤ ꯃꯊꯛꯇ ꯊꯥꯖꯕ, ꯀꯩꯅꯣꯗꯅꯤꯀꯣ, ꯃꯦꯁꯦꯖ ꯊꯥꯕꯅꯤ ꯀꯩꯅꯣꯅ, ꯄꯩꯇꯦꯅ ꯖꯧꯗ ꯃꯦꯁꯦꯖ ꯊꯥꯕ, ꯀꯩꯅꯣꯅ ꯂꯦꯇꯔ ꯑꯣꯏꯅ꯫ ꯑꯍꯥꯟꯕꯃꯛꯇꯗ ꯅꯈꯣꯏꯒꯤ ꯃꯊꯛꯇ ꯊꯥꯖꯕ ꯊꯝꯂꯝꯕ ꯑꯗꯨ ꯃꯥꯡꯈ꯭ꯔꯦ, ꯂꯣꯏꯈ꯭ꯔꯦ꯫ ꯃꯩꯇꯩꯗ ꯂꯥꯟ ꯍꯧꯕ, ꯂꯥꯟ ꯍꯧꯅ ꯃꯥꯟꯅꯍꯜꯂꯒ ꯇꯧꯔꯒ, ꯈꯤꯇꯪ ꯀꯩꯅꯣ ꯇꯧꯔꯦ, ꯀꯟꯐ꯭ꯌꯨꯁ ꯆꯠꯂꯦ꯫ ꯗꯤꯜꯂꯤꯗ ꯀꯣꯏꯕ ꯂꯥꯛꯂꯒ ꯅꯈꯣꯏꯒꯤ ꯋꯥꯍꯩꯅ ꯃꯔꯝ ꯑꯣꯏꯔꯒ ꯀꯣꯛꯀꯁꯦ ꯆꯥꯏꯔꯦ꯫ ꯂꯝꯀꯥꯗꯒꯤ ꯂꯨꯆꯤꯡꯕ ꯈꯔꯅ ꯖꯣꯃꯤꯁꯤꯡꯅ ꯂꯥꯟ ꯑꯍꯨꯝ ꯂꯩꯕ ITLF, ꯀꯨꯀꯤꯒ ꯃꯩꯇꯩꯒ ꯍꯥꯏꯕ ꯋꯥꯍꯩ ꯑꯗꯨ ꯑꯩꯈꯣꯏ ꯄꯩꯇꯦꯁꯤꯡ ꯑꯁꯤ ꯌꯥꯝ ꯊꯤꯅ ꯅꯨꯡꯉꯥꯏꯇꯦ꯫ ꯖꯧꯃꯤꯅ ꯀꯨꯀꯤꯒꯤ ꯃꯤꯆꯪ ꯆꯪꯗ꯭ꯔꯗꯤ ꯂꯥꯟ ꯉꯝꯂꯣꯏ, ITLF ꯌꯥꯎꯗ꯭ꯔꯗꯤ ꯂꯥꯟ ꯉꯝꯂꯣꯏ꯫ ꯗꯤꯜꯂꯤ ꯀꯣꯏꯔꯛꯄ ꯑꯗꯨ ꯑꯩꯈꯣꯏ ꯄꯩꯇꯦ ꯁ꯭ꯌꯥꯝꯁꯤꯡ ꯋꯥꯈꯜꯗ ZCSC ꯑꯁꯤ ꯂꯝ, ꯃꯣꯏꯒꯤ ꯀꯩꯅꯣꯁꯦ, ꯀꯔꯤ ꯍꯥꯏꯅꯣ ꯈꯪꯗ꯭ꯔꯦ, ꯁꯤ ꯐꯨꯜ ꯐꯣꯝꯗꯤ ꯈꯪꯗ꯭ꯔꯦ, ZCSC ꯍꯥꯏꯀꯣ꯫ ꯑꯗꯨꯒ ꯑꯁꯤ ꯂꯝꯒ ꯀꯜꯆꯔꯒ ꯈꯟꯖꯕ ꯃꯔꯝꯅ ꯇꯧꯈꯤꯕ ꯅꯠꯇꯦ, ꯏꯂꯦꯛꯇꯣꯔꯦꯜ ꯄꯣꯂꯤꯇꯤꯛꯁ ꯈꯛꯇꯒꯤ ꯇꯧꯈꯤꯕ ꯑꯣꯏꯅ ꯎꯍꯟꯈꯤꯕꯅꯤ꯫ ꯖꯧꯃꯤ ꯄꯣꯂꯤꯇꯤꯛꯁ ꯍꯥꯏꯕ ꯑꯁꯤ ꯆꯨꯝꯅ ꯁꯨꯝ ꯈꯟꯕ ꯅꯠꯇꯅ ꯈꯜꯂꯔꯣꯏ ꯑꯩꯈꯣꯏ꯫ ꯍꯥꯏꯕꯗꯤ ꯃꯈꯣꯏꯅ ꯁꯤꯗ ꯂꯥꯡ ꯊꯥꯛꯏꯁꯦ ꯃꯈꯣꯏ ꯃꯁꯦꯟ ꯌꯥꯗꯅꯕ, ꯀꯣꯟꯅ ꯂꯥꯟꯁꯦ ꯂꯣꯏꯔꯀꯥꯟꯗ ꯖꯧꯒ ꯄꯩꯇꯦꯒꯁꯨ ꯈꯥꯅꯔꯛꯈꯤꯅꯤ ꯍꯥꯏꯕꯒꯤ ꯃꯈꯣꯏꯒꯤ ꯊꯥꯖꯕ ꯁꯤ, ꯑꯩꯅ ꯊꯥꯖꯕꯗꯨꯁꯨ ꯂꯩ ꯁꯤꯗ ꯀꯣ꯫ ZC, ꯑꯩ ꯈꯤꯇꯪ ꯊꯨꯅ ꯄꯥꯔꯒꯦꯀꯣ, ꯁꯤ ꯏꯁꯥ ꯏꯁꯥꯅ ꯑꯗꯨꯝ ꯈꯤꯇꯪ ꯀꯩꯅꯣ ꯇꯧꯖꯔꯣ, ꯁꯥꯡꯁꯨ ꯁꯥꯡꯉꯦꯕ꯫ ZCSC ꯂꯨꯆꯤꯡꯕ ꯃꯥꯡꯁꯤꯟꯈꯨꯞ ꯂꯥꯛꯄ MLA ꯑꯣꯏꯅꯤꯡꯕꯒꯤ, ꯃꯈꯣꯏ ꯃꯁꯦꯟ ꯅꯨꯡꯉꯥꯏꯅꯗꯕꯅꯤꯀꯣ, ꯑꯣꯏꯅꯤꯡꯕꯒꯤ ꯈꯥꯝꯁꯥꯡꯂꯤꯌꯥꯟ ꯁꯤꯡꯉꯥꯠꯇꯒꯤ ꯈꯥꯝꯁꯥꯡꯂꯤꯌꯥꯟ MLA ꯑꯣꯏꯅꯤꯡꯕꯒꯤ ꯖꯣꯡꯇꯜꯗ ꯂꯩꯕꯁꯤꯡ ꯑꯐꯕ ꯁꯥꯔꯒ, ꯖꯣꯡꯇꯜ ꯍꯥꯏꯁꯦ ꯂꯝ ꯃꯃꯤꯡ ꯑꯣꯏꯗꯣꯏꯔꯗꯤ ꯈꯪꯗꯦ, ꯖꯣꯡꯇꯜ ꯍꯥꯏꯕꯗꯤ ꯑꯁꯦꯡꯕꯒꯤꯗꯤ ꯑꯩꯈꯣꯏꯒꯤ ꯌꯣꯡꯒꯗꯥ ꯍꯥꯏꯕꯒꯨꯝꯕꯅꯤ꯫ ꯌꯣꯡꯇꯜ ꯍꯥꯏꯕꯗꯤ ꯌꯣꯡ, ꯑꯁ, ꯌꯥꯝ ꯐꯠꯇꯕ ꯑꯗꯨꯒꯨꯝꯕ ꯀꯩꯅꯣꯅꯤꯀꯣ꯫ ꯖꯣꯡꯇꯜ ꯑꯁꯤ ꯂꯝꯁꯨ ꯑꯣꯏꯔꯝꯕ ꯌꯥꯏ꯫ ꯖꯣꯡꯇꯜꯗ ꯂꯩꯕꯁꯤꯡ ꯑꯐꯕ ꯁꯥꯔꯒ ꯃꯤꯌꯥꯝꯁꯤꯡ ꯖꯧꯃꯤ ꯐꯅꯥꯇꯤꯛꯁꯇ ꯄꯨꯁꯟꯅꯕ ꯍꯣꯠꯅꯩ ꯍꯥꯏꯕꯁꯤ ꯃꯌꯦꯛ ꯁꯦꯡꯂꯦ꯫ ꯗꯤꯜꯂꯤꯗ ꯅꯈꯣꯏꯅ ꯀꯣꯏꯔꯛꯄ ꯍꯔꯥꯎ ꯍꯔꯥꯎꯏ, ꯀꯣꯏꯔꯛꯂꯝꯗ꯭ꯔꯗꯤ ꯅꯈꯣꯏꯒꯤ ꯑꯔꯣꯟꯕ ꯈꯪꯂꯝꯂꯣꯏ꯫ ꯖꯧꯃꯤꯒꯤ ꯃꯃꯤꯡ ꯑꯁꯤ ꯃꯤꯡꯆꯠ ꯊꯤꯅꯕ ꯆꯠꯄꯅꯤ, ꯅꯈꯣꯏꯗꯣ ꯃꯌꯦꯛ ꯁꯦꯡꯉꯦ꯫ ꯌꯨꯊꯁꯤꯡꯅ ꯀꯨꯀꯤ ꯃꯤꯆꯪ ꯆꯪꯂꯒ ꯂꯥꯟ ꯉꯝꯒꯗꯕ ꯅꯠꯇꯦ꯫ ꯖꯧꯃꯤꯒꯤ ꯌꯨꯊꯁꯤꯡꯅ ꯃꯤꯆꯪ ꯆꯪꯂꯒ ꯂꯥꯟ ꯉꯝꯒꯗꯕ ꯅꯠꯇꯦ꯫ ꯅꯕꯨꯛ ꯐꯠꯇꯕ ꯑꯗꯨ ꯀꯨꯏꯅ ꯆꯠꯂꯣꯏ꯫ YPA, PTCꯒ ꯄꯥꯏꯇꯦ ꯚꯣꯂꯟꯇꯤꯌꯔꯗ ꯃꯨꯛꯅꯕ ꯇꯣꯛꯈ꯭ꯔꯣ, ꯁꯤꯕ ꯅꯨꯃꯤꯠꯇ ꯅꯪꯒꯤ ꯀꯨ ꯊꯥꯡꯅꯕ ꯂꯩꯔꯣꯏ꯫ ꯃꯣꯏ ꯃꯁꯦꯟꯒꯤꯅꯤꯀꯣ꯫ ꯃꯁꯤ ꯑꯩꯅ ꯄꯥꯔꯛꯏꯁꯤꯡꯁꯦ ꯑꯩꯒꯤ ꯄꯣꯁ ꯉꯁꯥꯏ ꯁꯤꯒꯤ ꯃꯃꯥꯡꯗ ꯊꯥꯒꯠꯈꯤꯕꯗꯣ, ꯃꯗꯨꯒꯤ ꯁꯦꯝ ꯆꯞ ꯃꯥꯟꯅꯕꯗꯨꯅꯤꯀꯣ꯫ ꯖꯧꯃꯤ ꯀꯥꯎꯟꯁꯤꯜ ꯁ꯭ꯇꯤꯌꯥꯔꯤꯡ ꯍꯥꯏꯕꯗꯤ ꯑꯩꯈꯣꯏ ꯈꯨꯠ ꯆꯨꯝꯕꯗꯣ, ꯖꯧꯃꯤ ꯀꯥꯎꯟꯁꯤꯜ ꯁ꯭ꯇꯤꯌꯥꯔꯤꯡ ꯀꯃꯤꯇꯤꯅ ꯄꯥꯟꯗꯝ ꯊꯝꯗꯦ꯫ ꯂꯥꯟ ꯍꯧꯕ ꯃꯇꯝꯗ ꯈꯨꯗꯛꯇ ꯂꯥꯟꯒꯤꯗꯃꯛ ꯌꯥꯎꯕ ꯉꯝꯈꯤꯗꯦ꯫ ꯂꯥꯟ ꯑꯁꯤꯅ ꯍꯦꯟꯖꯤꯜꯂꯛꯄꯗꯒꯤ ITLFꯒ ꯑꯩꯈꯣꯏꯒꯤ ꯏꯆꯤꯜ ꯏꯅꯥꯎ ꯀꯨꯀꯤꯁꯤꯡꯗ ꯂꯥꯟꯗꯥꯅꯕ ꯁꯦꯝꯈꯤꯕꯅꯤ ꯍꯥꯏ꯫ ꯅꯈꯣꯏꯒꯤ ꯋꯥꯍꯩꯅ ꯃꯌꯦꯛ ꯐꯖꯅ ꯁꯦꯡꯂꯦ꯫ ꯍꯥꯏꯕꯗꯤ ꯉꯁꯥꯏꯒꯤ ꯂꯥꯟ ꯇꯧꯔꯛꯄ ꯃꯇꯝꯗ ꯀꯨꯀꯤꯒ ꯄꯩꯇꯦꯒ ꯇꯧꯔꯛꯄꯗ ꯃꯩꯇꯩ, ꯀꯩꯅꯣ, ꯑꯩꯈꯣꯏꯒꯤ ꯖꯧꯃꯤ ꯀꯥꯎꯟꯁꯤꯜꯁꯦ ꯌꯥꯎꯗꯦ ꯈꯣꯠꯇꯦ ꯍꯥꯏꯕꯁꯦ ꯅꯈꯣꯏꯒꯤ ꯋꯥꯍꯩꯗꯨꯅ ꯈꯪꯉꯤꯁꯤꯅꯦꯕ꯫ ꯑꯩꯈꯣꯏꯒꯤ ꯏꯆꯤꯜ ꯏꯅꯥꯎꯁꯤꯡ ꯍꯥꯠꯂꯛꯄ, ꯔꯦꯞ ꯇꯧꯔꯛꯄ, ꯅꯈꯣꯏꯒꯤ ꯍꯥꯏꯕ, ꯁꯣꯔꯤ, ꯅꯈꯣꯏꯒꯤ ꯏꯆꯤꯜ ꯏꯅꯥꯎꯁꯤꯡ ꯍꯥꯠꯂꯛꯄ, ꯔꯦꯞ ꯇꯧꯔꯛꯄ ꯃꯇꯨꯡꯗ ꯑꯦꯗꯚꯥꯟꯇꯦꯖ ꯂꯧꯕ ꯉꯝꯕ ꯂꯨꯆꯤꯡꯕ ꯄꯥꯞ ꯄꯨꯒꯅꯤ ꯆꯥꯔꯣꯜ ꯁꯨꯔꯣꯟꯗ, ꯃꯗꯨꯅ ꯅꯈꯣꯏꯒꯤ ꯐ꯭ꯌꯨꯆꯔ ꯁꯤꯅꯦꯕ ꯍꯧꯖꯤꯛꯀꯤ ꯄꯥꯏꯇꯦꯅ ꯃꯈꯣꯏꯗ ꯍꯥꯏꯁꯤꯀꯣ꯫ ꯏꯔꯤꯕ ꯀꯩꯅꯣꯁꯦ, ꯆꯤꯊꯤ ꯊꯥꯔꯤꯕꯁꯤꯅ ꯑꯩꯍꯥꯛ ꯃꯤꯟꯊꯪ ꯄꯥꯏꯇꯦ, ꯀꯨꯀꯤ-ꯖꯣ ꯁ꯭ꯌꯥꯝꯁꯤꯟ ꯂꯥꯏꯖꯣꯝ, ꯅ꯭ꯌꯨ ꯗꯤꯜꯂꯤ, ꯁꯤꯅ ꯊꯥꯕꯅꯤꯀꯣ꯫ ꯑꯗꯨꯒ ꯁꯤꯗ ꯑꯃꯨꯛ ꯊꯥꯗꯧ ꯑꯃꯗꯤ ꯀꯨꯀꯤ ꯑꯅꯤ ꯊꯣꯛꯄꯒꯤ ꯃꯔꯝ, ꯃꯈꯣꯏꯁꯨ ꯌꯥꯅꯕ ꯅꯠꯇꯦ ꯀꯣ, ꯃꯈꯣꯏꯁꯤ ꯌꯥꯅꯕ ꯅꯠꯇꯦꯕ꯫ ꯄꯥꯏꯞ ꯕꯣꯝꯅꯤ꯫ ꯅꯝꯕꯔ 1ꯗ ꯃꯈꯣꯏꯅꯤ, ꯃꯣꯏ ꯃꯁꯦꯟ ꯌꯥꯅꯗꯕꯒꯤ ꯃꯔꯝ ꯑꯩ ꯁꯝꯂꯞꯄ ꯈꯛꯇꯪ ꯍꯥꯏꯖꯔꯛꯀꯦꯀꯣ꯫ ꯑꯩ ꯁꯤꯗꯤ ꯌꯥꯝ ꯁꯥꯡꯕꯅꯦ, ꯁꯝꯂꯛꯑꯒꯦ꯫ ꯃꯅꯤꯄꯨꯔꯗ ꯂꯩꯔꯤꯕ ꯏꯆꯤꯜ ꯏꯅꯥꯎ ꯅꯟ ꯅꯥꯒꯥ ꯄꯨꯝꯅꯃꯛ ꯀꯨꯀꯤꯅꯤ꯫ ꯃꯅꯤꯄꯨꯔꯗ ꯂꯩꯔꯤꯕ ꯏꯆꯤꯜ ꯏꯅꯥꯎ ꯅꯟ ꯅꯥꯒꯥ, ꯅꯥꯒꯥ ꯅꯠꯇꯕꯁꯤꯡ ꯀꯨꯀꯤꯅꯤ꯫ ꯄꯣꯂꯤꯇꯤꯀꯦꯜ ꯅꯣꯃꯦꯟꯀ꯭ꯂꯦꯆꯔ ꯄꯨꯟꯅ ꯆꯠꯃꯤꯟꯅꯔꯤꯕꯅꯤ꯫ ꯀꯨꯀꯤ ꯇ꯭ꯔꯥꯏꯕ AKT recognition ꯗꯤꯃꯥꯟ ꯑꯁꯤ ꯂꯣꯠꯅ ꯇꯧꯔꯒ ꯂꯥꯛꯄ ꯃꯔꯝꯅ ꯄꯥꯏꯇꯦ, ꯁꯤꯝꯇꯦ, ꯚꯥꯏꯐꯩ, ꯒꯥꯡꯇꯦ, ꯖꯧ, ꯊꯥꯗꯧ, ꯑꯦꯛꯁꯦꯇ꯭ꯔꯥ ꯇ꯭ꯔꯥꯏꯕ ꯂꯨꯆꯤꯡꯕꯁꯤꯡꯅ ꯍꯣꯠꯅꯕ ꯃꯄꯨꯡ ꯐꯥꯕ ꯉꯝꯗꯕ ꯂꯥꯛꯈꯤꯕꯅꯤ꯫ ꯃꯄꯨꯡ ꯐꯥꯕ ꯉꯝꯗꯕ ꯍꯥꯏꯕ, ꯉꯝꯗꯕ ꯂꯥꯛꯈꯤꯕꯅꯤ, ꯉꯝꯗꯅ ꯂꯥꯛꯈꯤꯕꯅꯤ꯫ ꯀꯨꯀꯤꯁꯦ ꯃꯄꯨ ꯇꯣꯉꯥꯟꯕ ꯀꯨꯀꯤ ꯂꯣꯟ ꯄ꯭ꯔꯣꯇꯦꯒꯣꯅꯤꯁ ꯂꯩꯖꯕꯅ ꯄꯥꯏꯇꯦ, ꯁꯤꯝꯇꯦ, ꯒꯥꯡꯇꯦ, ꯖꯧ, ꯇꯤꯗꯤꯝ, ꯆꯤꯟ, ꯑꯦꯛꯁꯦꯇ꯭ꯔꯥ ꯁꯤꯡꯅ ꯀꯨꯀꯤ ꯅꯣꯃꯦꯟꯀ꯭ꯂꯦꯆꯔ ꯃꯣꯏ ꯍꯥꯏꯁꯦꯀꯣ꯫ ꯑꯗꯣ ꯃꯈꯥꯗ ꯄꯦꯄꯔ ꯑꯃ ꯂꯣꯏꯔꯦ, ꯂꯣꯏꯗꯣꯔꯦ꯫ ꯊꯥꯗꯣꯛꯂꯝꯃꯤ꯫ 1995 ꯑꯗꯥꯏꯗ ꯁꯚꯦꯟ ꯇ꯭ꯔꯥꯏꯕ ꯁꯦꯝꯃꯛꯈꯤ꯫ ꯃꯗꯨꯒꯤ ꯃꯇꯨꯡ ꯄꯣꯂꯤꯇꯤꯀꯦꯜ, ꯁꯤꯁꯦ ꯆꯨꯝꯃꯤ, ꯑꯗꯣ ꯁꯤꯁꯦ ꯀꯔꯤꯝ ꯀꯥꯟꯅꯗꯕ ꯉꯥꯛꯇꯅꯤ꯫ ꯑꯗꯒꯤ ꯑꯩꯈꯣꯏ ꯊꯥꯗꯣꯛ ꯃꯔꯣꯟ ꯊꯥꯗꯣꯛꯈꯤ꯫ ꯁꯤꯗ ꯑꯃꯨꯛ ꯍꯥꯏꯔꯦ, ꯂꯝꯖꯤꯡꯕ ꯒꯨꯏꯇꯦ ꯕꯨꯜꯄꯤ ꯄꯥꯅꯥ ꯃꯃꯤꯡꯁꯦ, ꯊꯥꯗꯧ ꯃꯔꯣꯟ, ꯊꯥꯗꯧ ꯐꯤ ꯑꯁꯤ ꯀꯨꯀꯤ ꯂꯣꯟ ꯀꯨꯀꯤ ꯐꯤ ꯍꯥꯏꯔꯤ ꯐꯥꯎꯕ ꯀꯨꯀꯤ ꯑꯣꯏꯕ ꯌꯥꯈꯤꯔꯣꯏ ꯍꯥꯏꯔꯝꯃꯤ꯫ ꯍꯥꯏꯕꯗꯤ ꯃꯈꯣꯏ ꯃꯁꯦꯟ ꯌꯥꯗꯕꯒꯤ ꯃꯇꯥꯡꯗꯨꯅꯤꯀꯣ꯫ ꯑꯗꯨꯒ ꯅꯝꯕꯔ 2ꯗ ꯀꯨꯀꯤ ꯇ꯭ꯔꯥꯏꯕ AKT ꯗꯤꯃꯥꯟ ꯑꯁꯤ ꯃꯄꯨꯡ ꯐꯥꯕ ꯑꯃ ꯑꯣꯏꯔꯝꯃꯤ꯫ Government of India Gazette Notification 2003ꯒꯤ ꯃꯇꯨꯡ ꯏꯟꯅ AKT 2003 ꯑꯁꯤ ꯇ꯭ꯔꯥꯏꯕ ꯑꯃꯅꯤ ꯍꯥꯏꯅ ꯔꯤꯀꯣꯛꯅꯥꯏꯖ ꯇꯧꯈꯤꯔꯝꯃꯤ꯫ ꯀꯨꯀꯤ ꯇ꯭ꯔꯥꯏꯕ AKT 2003 ꯑꯁꯤꯅ ꯀꯨꯀꯤ ꯄꯣꯂꯤꯇꯤꯀꯦꯜ ꯑꯗꯨ ꯅꯣꯃꯦꯟꯀ꯭ꯂꯦꯆꯔ ꯑꯗꯨ ꯃꯥꯡꯍꯟꯈꯤꯔꯝꯃꯤ꯫ ꯀꯨꯀꯤ ꯐꯨꯔꯨꯞ ꯍꯥꯏꯕꯁꯤ ꯂꯩꯇ꯭ꯔꯕꯅꯤ꯫ ꯀꯨꯀꯤ ꯐꯨꯔꯨꯞ ꯍꯥꯏꯕꯁꯤ ꯂꯩꯇ꯭ꯔꯕꯅꯤ꯫ ꯕ꯭ꯔꯤꯇꯤꯁ ꯀꯨꯀꯤ AKT 2003 ꯍꯥꯏꯅ ꯇꯣꯉꯥꯟ ꯇꯣꯉꯥꯟꯅ ꯂꯩꯇꯦ꯫ ꯀꯨꯀꯤ ꯑꯁꯤ ꯑꯃꯈꯛꯇꯅꯤ, ꯃꯗꯨꯗꯤ AKT 2003 ꯑꯁꯤꯅꯤ꯫ ꯑꯗꯨꯅ ꯀꯨꯀꯤꯁꯤꯡꯁꯤꯗ ꯊꯥꯗꯣꯡꯅ ꯍꯥꯏꯁꯦ ꯒ꯭ꯌꯥꯟ ꯇꯥꯎ, ꯀꯨꯀꯤ ꯅꯈꯣꯏꯗꯤ 2003ꯗ ꯐꯣꯔꯝ ꯇꯧꯕꯩ ꯃꯑꯣꯡ ꯑꯃꯅꯤ ꯁꯤꯗ ꯍꯥꯏꯔꯤꯁꯦꯀꯣ꯫ ꯑꯩ ꯒ꯭ꯌꯥꯟ ꯇꯥꯗꯦ, ꯃꯣꯏꯅ ꯏꯔꯛꯄꯗꯨꯅꯤ ꯑꯩꯅ ꯑꯥꯔꯊ ꯂꯩꯁꯦ꯫ ꯑꯃꯁꯨꯡ ꯀꯨꯀꯤꯒ AKT 2003 ꯑꯁꯤ ꯇꯣꯉꯥꯟ ꯇꯣꯉꯥꯟꯕ ꯅꯠꯇꯦ꯫ ꯃꯤꯖꯣꯒ ꯑꯦꯅꯤ ꯃꯤꯖꯣ ꯇ꯭ꯔꯥꯏꯕ ꯑꯁꯤ ꯑꯃꯠꯇ ꯑꯣꯏꯕꯒꯨꯝ ꯀꯨꯀꯤꯒ AKTꯁꯨ ꯑꯃꯈꯛꯅꯤ꯫ ꯊꯥꯔꯠꯇ, ꯑꯍꯨꯝꯁꯨꯕꯗ, ꯊꯥꯗꯧ ꯐꯨꯔꯨꯞꯅ ꯌꯥꯝꯂꯕ ꯆꯍꯤ ꯀꯌꯥ ꯀꯨꯀꯤ ꯌꯨꯅꯤꯐꯤꯀꯦꯁꯟ ꯆꯠꯅꯗꯨꯅ ꯂꯥꯛꯈꯤ, ꯃꯗꯨ ꯀꯨꯀꯤ ꯇ꯭ꯔꯥꯏꯕ, ꯑꯁ, ꯏꯪꯂꯤꯁ ꯌꯥꯎꯔꯛꯄꯗ ꯀꯣꯛꯀ ꯉꯥꯎꯋꯦ, ꯏꯪꯂꯤꯁ ꯍꯩꯇꯕ ꯑꯩꯈꯣꯏꯗꯤ꯫ AKT 2003 ꯔꯤꯀꯣꯛꯅꯥꯏꯖꯦꯁꯟ ꯑꯁꯤꯅ ꯐꯨꯜ ꯁ꯭ꯇꯣꯞ ꯊꯝꯈ꯭ꯔꯦ꯫ ꯃꯁꯤꯅ ꯃꯔꯝ ꯑꯣꯏꯔꯒ ꯊꯥꯗꯧ Conclave 2015 Resurgence of Thadou Tribe ꯑꯁꯤ ꯗꯤꯜꯂꯤꯗ ꯇꯧꯈꯤꯔꯝꯃꯤ꯫ ꯅꯝꯕꯔ 4ꯗ, ꯉꯁꯤ ꯊꯥꯗꯧ ꯐꯨꯔꯨꯞ ꯃꯅꯨꯡꯗ ꯊꯥꯗꯧ ꯑꯁꯤ ꯂꯩꯇ꯭ꯔꯕ ꯀꯨꯀꯤ ꯅꯣꯃꯦꯟꯀ꯭ꯂꯦꯆꯔ ꯃꯈꯥꯗ, ꯃꯥꯏ ꯁ꯭ꯄꯦꯂꯤꯡ, ꯊꯝꯅꯕ ꯍꯟꯖꯤꯟ ꯍꯟꯖꯤꯟ ꯍꯣꯠꯅꯔꯤꯕꯁꯤ ꯑꯃꯨꯛꯇ ꯃꯨꯟꯅ ꯈꯟꯊꯕꯤꯈꯣ꯫ ꯅꯈꯣꯏꯅ ꯃꯔꯝ ꯑꯣꯏꯔꯒ ꯉꯁꯤ ꯊꯥꯗꯧ ꯐꯨꯔꯨꯞ ꯑꯃꯁꯨꯡ ꯏꯟꯁꯇꯤꯇ꯭ꯌꯨꯁꯟꯁꯤꯡ, ꯊꯥꯗꯧ ꯏꯟꯄꯤ, STS, TWATYAꯅꯆꯤꯡꯕꯁꯤꯡ ꯑꯁꯤ ꯍꯦꯟꯅ ꯆꯥꯎꯈꯠ, ꯕ꯭ꯔꯦꯀꯦꯠ ꯀꯣꯠꯂꯒ ꯆꯥꯎꯈꯠ ꯑꯃ ꯏꯔꯝꯃꯦ꯫ ꯆꯥꯎꯈꯠꯅꯕ ꯀꯥꯗꯕ ꯃꯑꯣꯡꯗ ꯌꯥꯡꯈꯠꯄ ꯉꯝꯗꯕꯅꯤ꯫ ꯍꯥꯏꯕꯗꯤ ꯆꯥꯎꯈꯠꯄ, ꯗꯤꯕꯂꯞꯃꯦꯟ, ꯌꯥꯡꯈꯠꯄ ꯉꯝꯗꯕꯅꯤ ꯍꯥꯏꯕꯅꯤꯀꯣ꯫ ꯊꯥꯗꯧ ꯐ꯭ꯌꯨꯆꯔ ꯐꯨꯔꯨꯞ ꯑꯁꯤ ꯀꯨꯀꯤ ꯇ꯭ꯔꯥꯏꯕ, ꯊꯥꯗꯧ ꯐꯨꯔꯨꯞ ꯑꯁꯤ ꯀꯨꯀꯤ ꯇ꯭ꯔꯥꯏꯕ AKT ꯃꯄꯥꯡꯒꯜ ꯀꯟꯅꯕ ꯑꯃꯁꯨꯡ ꯍꯦꯟꯅ ꯌꯥꯡꯈꯠꯅꯕ ꯁꯤꯖꯤꯟꯅꯕꯤꯔꯅꯨ꯫ ꯉꯁꯤ ꯀꯨꯀꯤꯒꯤ ꯃꯤꯡꯗ ꯋꯥ ꯉꯥꯡꯕ ꯅꯠꯇ꯭ꯔꯒ ꯊꯕꯛ ꯇꯧꯔꯤꯕꯁꯤꯡ ꯑꯁꯤ ꯀꯨꯀꯤ ꯇ꯭ꯔꯥꯏꯕ AKT ꯃꯄꯥꯡꯒꯜ ꯀꯟꯅꯕꯅꯤ꯫ ꯀꯨꯀꯤ ꯑꯣꯔꯒꯅꯥꯏꯖꯦꯁꯟ ꯀꯤꯝ ꯑꯃꯁꯨꯡ ꯃꯁꯥ ꯑꯣꯏꯔꯤꯕ KSO, KKL, KCA꯫ ꯁꯤꯗ KKL ꯑꯃ ꯄꯜꯂꯤꯁꯦ ꯑꯩꯈꯣꯏꯒꯤ ꯀꯪꯂꯩꯄꯥꯛ ꯀꯟꯕ ꯂꯨꯞꯇꯨ ꯅꯠꯇꯦꯀꯣ, KKL ꯑꯅ ꯃꯣꯏꯒꯤ ꯇꯣꯉꯥꯟꯕ ꯑꯃ ꯂꯩ꯫ KCA et cetera ꯁꯤꯡ ꯀꯨꯀꯤ ꯃꯤꯡꯗ ꯆꯔꯆ ꯗꯤꯅꯣꯃꯤꯅꯦꯁꯟꯁꯤꯡ ꯑꯁꯤ ꯀꯨꯀꯤ ꯇ꯭ꯔꯥꯏꯕ AKT ꯏꯟꯁꯇꯤꯇ꯭ꯌꯨꯁꯟꯅꯤ꯫ ꯅꯝꯕꯔ 5ꯇ ꯊꯥꯗꯧ ꯐꯨꯔꯨꯞꯅꯤ, ꯊꯥꯗꯧ ꯏꯟꯁꯇꯤꯇ꯭ꯌꯨꯁꯟ, TT, ꯁꯤꯗ ꯄꯣꯏꯟ ꯑꯃ ꯌꯥꯎꯕꯅꯤꯀꯣ, ꯃꯈꯥꯗ ꯑꯩ ꯁꯨꯝ ꯄꯥꯔꯛꯈꯤꯒꯦ꯫ ꯊꯥꯗꯧ ꯏꯟꯁꯇꯤꯇ꯭ꯌꯨꯁꯟ, TTC, ꯍꯧꯖꯤꯛꯅ ꯊꯥꯗꯧ ꯏꯟꯄꯤ, TSA ꯁꯤꯡ ꯅꯥꯊꯩꯔꯒ ꯀꯨꯀꯤ ꯅꯣꯃꯦꯟꯀ꯭ꯂꯦꯆꯔ ꯂꯣꯟꯅ ꯈꯟꯕꯅ ꯃꯔꯝ ꯑꯣꯏꯔꯒ ꯀꯨꯀꯤ ꯏꯟꯁꯇꯤꯇ꯭ꯌꯨꯁꯟ, ꯀꯨꯀꯤ ꯏꯟꯄꯤ, KSO, KKL et cetera ꯁꯤꯡ ꯆꯍꯤ ꯌꯥꯝꯅ ꯆꯦꯜꯂꯛꯄꯅꯤ꯫ ꯆꯍꯤ ꯌꯥꯝꯃꯕ ꯀꯩꯅꯣꯅꯤ ꯁꯤꯅꯤ ꯃꯣꯏꯅ ꯍꯥꯏꯅꯤꯡꯉꯤꯁꯦ꯫ ꯏꯟꯕꯣꯛꯁꯇ ꯃꯦꯁꯦꯖ ꯊꯥꯖꯈ꯭ꯔꯕꯅꯤ꯫ ꯑꯩ ꯀꯩꯅꯣꯗꯤ ꯄꯥꯗ꯭ꯔꯦ, ꯁꯤꯗ ꯖꯔꯔ ꯑꯣꯏꯅ ꯄꯥꯖꯔꯦ ꯃꯌꯥꯝ꯫ ꯀꯨꯀꯤ ꯏꯟꯁꯇꯤꯇ꯭ꯌꯨꯁꯟꯁꯤꯡ ꯂꯣꯏꯅꯃꯛ ꯑꯁꯤ ꯉꯁꯤ ꯊꯥꯗꯧ ꯏꯟꯁꯇꯤꯇ꯭ꯌꯨꯁꯟꯁꯤꯡ, TI, TSA, TWA et cetera ꯁꯤꯡ ꯁꯤꯡꯅꯔꯛꯄꯗ ꯌꯥꯎꯈ꯭ꯔꯦ꯫ ꯊꯥꯗꯧ ꯐꯨꯔꯨꯞ ꯑꯁꯤ ꯀꯨꯀꯤꯒꯤ ꯃꯤꯅꯥꯏ ꯑꯣꯏꯅ ꯁꯨꯝ ꯂꯩꯔꯁꯅꯨ ꯍꯥꯏꯔꯕ꯭ꯔꯥ? ꯁꯤꯗ ꯌꯦꯡꯉꯣ, ꯀꯨꯀꯤ ꯅꯣꯏꯅ ꯈꯪꯒꯗꯕꯁꯤꯡ, ꯊꯥꯗꯧꯅ ꯍꯥꯏꯔꯤꯁꯦ ꯃꯨꯟꯅ ꯇꯥꯎ꯫ ꯊꯥꯗꯧ ꯐꯨꯔꯨꯞ ꯑꯁꯤ ꯀꯨꯀꯤꯒꯤ ꯃꯤꯅꯥꯏ ꯑꯣꯏꯅ ꯁꯨꯝ ꯂꯩꯔꯁꯅꯨ ꯍꯥꯏꯕ꯭ꯔꯥ? ꯅꯣꯏꯅ ꯊꯥꯗꯧꯁꯦ ꯀꯨꯀꯤ ꯃꯤꯅꯥꯏ ꯑꯣꯏꯅ ꯁꯤꯖꯤꯟꯅꯕꯗꯣ ꯇꯣꯛꯑꯣ ꯍꯥꯏꯕꯅꯤ ꯀꯣ꯫ ꯒ꯭ꯌꯥꯟ ꯇꯥꯎ꯫ ꯅꯝꯕꯔ 6ꯇ, ꯁꯤꯁꯨ ꯄꯣꯏꯟ ꯌꯥꯝꯅ ꯃꯔꯨ ꯑꯣꯏꯕ ꯄꯣꯏꯟꯅꯤꯀꯣ꯫ ꯊꯥꯗꯧ ꯐꯨꯔꯨꯞ ꯃꯅꯨꯡꯗ ꯊꯥꯗꯧꯅꯤ ꯍꯥꯏꯅ ꯀꯨꯀꯤꯒꯤ ꯊꯕꯛ ꯇꯧꯔꯤꯕꯁꯤꯡꯒ ꯃꯨꯟꯅ ꯈꯟꯊꯈꯣ꯫ ꯀꯣ, ꯀꯨꯀꯤꯒꯤ ꯃꯤꯆꯪ ꯆꯪꯕꯁꯤꯡ ꯊꯥꯗꯧꯁꯤꯡꯗ ꯍꯥꯏꯖꯔꯤ, ꯃꯣꯏꯅ ꯍꯥꯏꯔꯤꯁꯤ ꯑꯩꯅꯁꯨ ꯍꯥꯏꯖꯔꯤ, ꯊꯥꯗꯧ ꯐꯨꯔꯨꯞ ꯃꯅꯨꯡꯗ ꯊꯥꯗꯧꯅꯤ ꯍꯥꯏꯅ ꯀꯨꯀꯤꯒꯤ ꯊꯕꯛ ꯇꯧꯔꯤꯕꯁꯤꯡꯒ ꯃꯨꯟꯅ ꯈꯟꯊꯈꯣ꯫ ꯊꯥꯗꯧ ꯑꯣꯏꯔꯒꯗꯤ ꯇꯁꯦꯡ ꯇꯁꯦꯡꯅ ꯊꯥꯗꯧ ꯑꯣꯏꯌꯨ꯫ ꯀꯨꯀꯤ ꯑꯣꯏꯔꯒꯅ ꯁꯦꯡꯅ ꯀꯨꯀꯤ ꯑꯣꯏꯌꯨ꯫ ꯊꯥꯗꯧ ꯐꯨꯔꯨꯞ ꯃꯅꯨꯡꯗ KTB, AKTB team ꯄꯥꯝꯖꯗꯦ꯫ AKTB ꯍꯥꯏꯁꯦ ꯀꯩꯅꯣꯗꯤ ꯈꯪꯗ꯭ꯔꯦ, ꯁꯤꯗ B ꯍꯥꯏꯔꯒ ꯇꯤꯝ ꯄꯥꯝꯖꯗꯦ꯫ ꯊꯥꯗꯧ ꯐꯨꯔꯨꯞ ꯃꯅꯨꯡꯗ ꯊꯥꯗꯧ ꯐꯨꯔꯨꯞ ꯑꯁꯤ ꯇꯁꯦꯡ ꯇꯁꯦꯡꯅ ꯆꯠꯄ ꯃꯇꯝ ꯑꯣꯏꯔꯦ꯫ ꯁꯤꯅ ꯇꯥꯛꯄꯗꯤ ꯃꯅꯨꯡꯗ ꯌꯥꯝꯅ ꯆꯥꯎꯅ ꯃꯣꯏ ꯀ꯭ꯔꯥꯏꯁꯤꯁ ꯂꯩ ꯍꯥꯏꯕꯁꯦ ꯇꯥꯛꯄꯅꯤꯀꯣ꯫ ꯅꯝꯕꯔ 7ꯗ, ꯁꯤꯁꯨ ꯊꯣꯏꯅꯕꯨꯗꯤ ꯃꯔꯨ ꯑꯣꯏꯗꯦ, ꯑꯗꯨ ꯑꯣꯏꯇꯥꯔꯁꯨ ꯁꯟꯗꯣꯔꯛꯀꯦ꯫ ꯊꯥꯗꯧ ꯐꯨꯔꯨꯞ ꯑꯃꯁꯨꯡ ꯀꯨꯀꯤ ꯐꯨꯔꯨꯞ ꯑꯁꯤ ꯆꯞ ꯃꯥꯟꯅꯕ ꯃꯤꯑꯣꯏꯕ ꯑꯣꯏꯔꯒꯁꯨ ꯑꯥꯏꯗꯦꯟꯇꯤꯇꯤ ꯇꯣꯉꯥꯜꯂꯤ꯫ ꯊꯥꯗꯧꯒ ꯀꯨꯀꯤ ꯑꯁꯤ ꯇ꯭ꯔꯥꯏꯕ ꯑꯥꯏꯗꯦꯟꯇꯤꯇꯤꯗ ꯈꯦꯠꯅꯕꯅꯤ꯫ ꯃꯗꯨꯅ ꯊꯥꯗꯧꯒ ꯀꯨꯀꯤ ꯑꯁꯤ ꯄꯨꯜꯂꯤ ꯍꯥꯏꯔꯣꯏꯗꯕꯅꯤ꯫ ꯏꯟꯗꯤꯌꯥ ꯀꯣꯟꯁꯇꯤꯇ꯭ꯌꯨꯁꯟꯅ ꯐ꯭ꯔꯤꯗꯝ ꯑꯣꯐ ꯆꯣꯏꯁ ꯃꯄꯥꯡꯒꯜ ꯄꯤꯕꯗꯧꯅ ꯀꯅꯥꯝꯇꯅ ꯑꯥꯏꯗꯦꯟꯇꯤꯇꯤ ꯏꯝꯄꯣꯁ ꯇꯧꯔꯔꯣꯏꯗꯕꯅꯤ꯫ ꯃꯤꯑꯣꯏꯕ ꯑꯁꯤ ꯃꯤꯁꯛ ꯌꯦꯡꯉꯒ ꯑꯄꯥꯝꯕꯗ ꯗꯤꯄꯦꯟ ꯇꯧꯕꯅꯤ꯫ ꯅꯝꯕꯔ 8ꯇ, ꯊꯥꯗꯧ ꯐꯨꯔꯨꯞ ꯑꯁꯤ, ꯁꯤꯁꯤꯅ ꯑꯩꯈꯣꯏꯒꯤ ꯃꯦꯟ ꯑꯣꯏꯅ ꯃꯩꯇꯩꯁꯤꯡꯅ ꯈꯪꯅꯕ ꯑꯃꯗꯤ ꯊꯥꯗꯧ ꯀꯨꯀꯤꯗ ꯃꯤꯆꯪ ꯆꯪꯕꯁꯤꯡꯗ ꯒ꯭ꯌꯥꯟ ꯇꯥꯅꯕꯅꯤ꯫ ꯑꯗꯣ ꯏꯆꯤꯟ ꯏꯅꯥꯎꯁꯤꯡꯗ ꯑꯩꯅ ꯁꯤ ꯇꯝꯖꯔꯤꯁꯤꯅ ꯃꯈꯣꯏ ꯃꯁꯦꯟ ꯌꯥꯅꯗꯦ ꯍꯥꯏꯕꯗꯣ ꯑꯩ ꯃꯌꯥꯝꯗ ꯑꯩ ꯍꯥꯞꯆꯔꯛꯄꯅꯤ꯫ ꯊꯥꯗꯧ ꯐꯨꯔꯨꯞ ꯑꯁꯤ ꯅꯤꯡꯁꯤꯡꯕ ꯊꯣꯛꯇ꯭ꯔꯕ ꯃꯇꯝꯗꯒꯤ ꯂꯩꯔꯛꯂꯕꯅꯤ꯫ ꯃꯗꯨꯅ ꯕ꯭ꯔꯤꯇꯤꯁ ꯁ꯭ꯀꯣꯂꯔꯁꯤꯡꯅ ꯔꯦꯀꯣꯔꯗ ꯏꯁꯜꯂꯝꯃꯤ꯫ ꯃꯤꯑꯣꯏꯕꯅ ꯌꯨꯝꯅꯥꯛ ꯁꯥꯒꯩ ꯂꯩꯔꯕꯁꯨ ꯋꯥꯉꯥꯡ ꯂꯣꯟꯗꯗꯤ ꯌꯨꯝꯅꯥꯛ ꯁꯥꯒꯩ ꯂꯩꯇꯦ꯫ ꯊꯥꯗꯧ ꯇ꯭ꯔꯥꯏꯕ ꯐꯨꯔꯨꯞ ꯑꯁꯤ ꯋꯥꯉꯥꯡ ꯂꯣꯟ ꯂꯦꯡꯒ꯭ꯋꯦꯁꯇꯤꯛꯇꯒꯤ ꯁꯦꯝꯃꯛꯄꯅꯤ꯫ ꯀꯅꯥꯕꯨ ꯑꯣꯏꯔꯁꯨ ꯊꯥꯗꯧ ꯂꯣꯟ, ꯀꯁꯇꯝ ꯑꯃꯁꯨꯡ ꯀꯜꯆꯔ ꯂꯣꯏꯅꯅ ꯆꯠꯃꯤꯟꯅꯔꯤꯕ ꯈꯨꯗꯤꯡꯃꯛꯄꯨ ꯊꯥꯗꯧ ꯐꯨꯔꯨꯞꯅꯤ꯫ ꯊꯥꯗꯧ ꯃꯤ ꯑꯩꯈꯣꯏꯅ ꯏꯁꯥꯒꯤ ꯆꯠꯅ ꯂꯣꯟꯆꯠ, ꯀꯁꯇꯝ ꯑꯃꯁꯨꯡ ꯀꯜꯆꯔ ꯂꯣꯟ ꯑꯁꯤ ꯋꯥꯡꯅ ꯊꯥꯡꯒꯠꯆꯒꯗꯕꯅꯤ꯫ ꯊꯥꯗꯧ ꯑꯥꯏꯗꯦꯟꯇꯤꯇꯤ ꯑꯁꯤ ꯒꯣꯚꯔꯟꯃꯦꯟꯠ ꯑꯣꯐ ꯏꯟꯗꯤꯌꯥ ꯑꯃꯁꯨꯡ ꯃ꯭ꯌꯥꯟꯃꯥꯔꯅ ꯈꯟꯕꯤꯕꯒꯨꯝ ꯆꯠꯅꯒꯗꯕꯅꯤ, ꯑꯗꯨꯒ ꯏꯆꯤꯜ ꯏꯅꯥꯎ ꯇ꯭ꯔꯥꯏꯕꯁꯤꯡꯒ ꯌꯦꯛꯅꯕ ꯊꯝꯗꯅ ꯊꯧꯗꯥꯡ ꯂꯧꯃꯤꯟꯅꯒꯗꯕꯅꯤ꯫ ꯑꯁꯤ ꯑꯗꯨꯃꯛ ꯈꯟꯒꯗꯕꯅꯤ ꯍꯥꯏꯕ꯫ ꯁꯤꯗ ꯑꯩꯅ ꯄꯣꯏꯟꯠ ꯑꯃ ꯑꯃꯅꯤ ꯍꯥꯞꯆꯒꯦ꯫ ꯁꯤꯗ ꯀꯩꯅꯣꯁꯦ, ꯀꯨꯀꯤꯒ ꯀꯣ, ꯉꯁꯥꯏꯒꯤ ꯀꯦꯁꯄꯔꯒꯤ ꯃꯇꯥꯡꯗ ꯃꯈꯣꯏꯅ ꯑꯔꯥꯟꯕ ꯄ꯭ꯔꯣꯄꯥꯒꯦꯟꯗꯥ ꯁꯟꯗꯣꯛꯑꯦ, ꯁꯨꯗꯁꯨ ꯑꯔꯥꯟꯕ ꯀꯌꯥ ꯑꯃ ꯁꯟꯗꯣꯛꯈ꯭ꯔꯦ, UCM ꯑꯃꯗꯤ ꯑꯦꯟꯁꯨꯝꯗ ꯃꯈꯣꯏꯅ ꯄꯦꯟꯗꯕ ꯐꯣꯡꯗꯣꯛꯈ꯭ꯔꯦ꯫ ꯑꯗꯨꯒ 144 ꯆꯂꯥꯏꯕꯒꯤ ꯃꯇꯥꯡꯗꯁꯨ ꯃꯈꯣꯏꯒꯤ, ꯑꯁꯤ ꯃꯇꯝꯁꯦ ꯀꯨꯏꯔꯕ ꯀꯩꯅꯣꯅꯤꯀꯣ꯫ ꯑꯗꯨꯒ ꯄꯩꯇꯦꯒ ꯖꯧꯒ ꯃꯈꯣꯏꯅ ꯈꯠꯅꯅꯕ ꯁꯤꯜꯂꯦ, ꯊꯥꯗꯧꯒ ꯀꯨꯀꯤꯒ ꯌꯥꯅꯗ꯭ꯔꯦ꯫ ꯃꯁꯤꯅ ꯑꯩꯅ ꯑꯁꯣꯏꯕꯗ ꯑꯩꯅ ꯏꯆꯤꯜ ꯏꯅꯥꯎꯁꯤꯡꯗ ꯊꯝꯖꯔꯤꯁꯦ꯫ ꯑꯗꯣ ꯉꯁꯤꯒꯤꯁꯦ ꯑꯃꯔꯣꯝꯗ ꯌꯥꯝꯅ ꯃꯔꯨ ꯑꯣꯏꯕ ꯄꯣꯠ ꯑꯃ ꯑꯣꯏ, ꯑꯃꯔꯣꯝꯗ ꯀꯩꯁꯨ ꯂꯩꯇꯕꯗꯤ ꯑꯣꯏ꯫ ꯑꯗꯨꯕꯨ ꯌꯥꯝꯅ ꯆꯦꯛꯁꯤꯟꯒꯗꯕꯗꯤ, ꯑꯩꯅ ꯃꯅꯤꯄꯨꯔ ꯄꯨꯂꯤꯁꯁꯤꯡꯗ ꯑꯩꯅ ꯊꯝꯖꯅꯤꯡꯕꯗꯤ, ꯀꯔꯤꯒꯨꯝꯕ ꯆꯤꯡ ꯃꯥꯟꯗ ꯒꯥꯔꯤꯗꯣ, ꯀꯦꯁꯄꯔꯗꯣ ꯌꯥꯡꯅ ꯊꯧꯕ ꯄꯣꯠ ꯑꯣꯏꯔꯒꯗꯤ, ꯌꯥꯡꯅ ꯊꯧꯕ ꯃꯇꯝꯗ ꯆꯦꯛꯁꯤꯟꯕꯤꯌꯨ꯫ ꯃꯈꯣꯏꯅ ꯂꯝꯕꯤ ꯊꯨꯒꯥꯏꯔꯒ, ꯂꯝꯕꯤ ꯇꯧꯈꯥꯏꯔꯒ ꯃꯗꯨꯗ ꯀꯩꯅꯣ ꯇꯧꯔꯛꯄꯁꯨ ꯌꯥꯏ꯫ ꯃꯗꯨꯁꯨ ꯆꯦꯛꯁꯤꯟꯕꯤꯌꯨ꯫ ꯃꯈꯣꯏꯒꯤ ꯂꯝꯕꯤ ꯈꯥꯛꯇꯟꯗꯤ ꯍꯥꯏꯕꯗꯤ ꯂꯝꯕꯤꯁꯦ ꯀꯛꯊꯠꯄ, ꯊꯤꯡꯕ ꯍꯥꯏꯕꯅꯦꯕꯀꯣ꯫ ꯑꯗꯨꯒ ꯁꯨꯁꯦꯠꯇꯤ ꯍꯥꯏꯕꯗꯤ ꯊꯨꯒꯥꯏꯕ, ꯉꯁꯥꯏꯒꯤ ꯂꯝꯕꯤꯗꯣ ꯊꯨꯒꯥꯏꯕ ꯈꯣꯠꯇꯣꯛꯄ ꯍꯥꯏꯕꯅꯦꯕ꯫ ꯑꯗꯨꯅ ꯂꯝꯕꯤ ꯆꯠꯄꯗ ꯏꯆꯤꯟ ꯏꯅꯥꯎꯁꯤꯡ ꯆꯦꯛꯁꯤꯟꯅ ꯆꯠꯄꯤꯌꯨ, ꯃꯇꯝ ꯄꯨꯝꯅꯃꯛ ꯆꯦꯛꯁꯤꯟꯕꯤꯌꯨ ꯍꯥꯏꯅ ꯑꯩ ꯏꯆꯤꯟ ꯏꯅꯥꯎꯁꯤꯡꯗ ꯊꯝꯖꯔꯤ꯫ ꯑꯗꯣ ꯂꯥꯏꯚꯁꯦ ꯐꯅꯗꯤ ꯀꯨꯏꯔꯦ, 46 ꯃꯤꯅꯤꯠ ꯁꯨꯔꯦ꯫ ꯑꯗꯣ ꯑꯩꯁꯦ ꯇ꯭ꯔꯥꯟꯁꯂꯦꯠꯁꯦ ꯌꯥꯝ ꯀꯟꯅ ꯈꯪꯉꯒ ꯇꯧꯈꯤꯕꯗꯤ ꯅꯠꯇꯦ, ꯑꯗꯨꯕꯨ ꯉꯁꯤ ꯇ꯭ꯔꯥꯟꯁꯂꯦꯠ ꯇꯧꯔꯤꯕꯁꯦ ꯏꯆꯤꯟ ꯏꯅꯥꯎ ꯑꯩꯈꯣꯏ ꯃꯃꯤꯡꯗꯤ ꯑꯝꯇ ꯄꯜꯂꯔꯣꯏꯒꯦ꯫ ꯑꯌꯥꯝꯕꯅ ꯑꯩꯈꯣꯏꯒꯤ ꯔꯤꯂꯤꯐ ꯀꯦꯝꯞꯇ ꯂꯩꯕ ꯏꯆꯤꯟ ꯏꯅꯥꯎꯁꯤꯡꯅꯤ꯫ ꯃꯈꯣꯏ ꯑꯩꯉꯣꯟꯗ ꯑꯩꯈꯣꯏꯒꯤ ꯀꯣꯑꯣꯄꯔꯦꯁꯟ ꯇꯧꯕꯤ, ꯑꯩꯈꯣꯏ ꯑꯗꯨꯝ ꯃꯌꯥꯝ ꯀꯩꯅꯣ ꯇꯧꯔꯒꯀꯣ, ꯃꯈꯣꯏꯗ ꯑꯋꯥꯕ ꯃꯌꯥꯝ ꯑꯃꯁꯨ ꯂꯩꯔꯤ꯫ ꯀꯩꯅꯣꯗ, ꯔꯤꯂꯤꯐ ꯀꯦꯝꯞꯇ ꯑꯩꯈꯣꯏ ꯃꯌꯨꯝ ꯃꯌꯨꯝꯗ ꯍꯟꯅꯤꯡꯕꯁꯨ ꯃꯌꯥꯝ ꯑꯃ ꯂꯩꯔꯤ꯫ ꯑꯗꯨꯅ ꯒꯣꯚꯔꯟꯃꯦꯟꯠꯀꯤ ꯁꯥꯏꯠꯇꯒꯤꯁꯨ ꯍꯥꯏꯖꯔꯤ, ꯄ꯭ꯂꯤꯖ, ꯌꯥꯔꯒꯗꯤ ꯁꯤ ꯂꯥꯟꯁꯦ ꯊꯨꯅ ꯂꯣꯏꯁꯤꯟꯕꯤꯅꯕ ꯇꯧꯕꯤꯌꯨ꯫ ꯑꯗꯨꯒ ꯔꯤꯀ꯭ꯋꯦꯁ ꯑꯃꯒ ꯂꯣꯏꯅꯅ ꯉꯁꯤ NRCꯁꯨ ꯆꯠꯅꯅꯕ ꯇꯧꯕꯤꯌꯨ, ꯁꯨꯁꯤ ꯂꯧꯊꯣꯛꯅꯕ ꯇꯧꯕꯤꯌꯨ꯫ ꯑꯗꯨꯒ ꯂꯥꯁꯂꯤ, ꯁꯦꯗꯨꯜ ꯇ꯭ꯔꯥꯏꯕꯁꯦ ꯁꯤꯃꯇꯪꯗꯤ ꯑꯩꯈꯣꯏ ꯍꯥꯟꯅ ꯂꯩꯖꯔꯝꯕ ꯑꯁꯤꯗ ꯍꯟꯖꯟꯅꯕ ꯒꯣꯔꯃꯦꯟꯅꯁꯨ ꯂꯧꯈꯠꯄꯤꯌꯨ ꯍꯥꯏꯔꯒ ꯑꯩ ꯔꯤꯀ꯭ꯋꯦꯁ ꯇꯧꯖꯔꯤ꯫ ꯑꯗꯨꯒ ꯏꯆꯤꯟ ꯏꯅꯥꯎꯁꯤꯡ, ꯃꯇꯝ ꯄꯨꯝꯅꯃꯛꯇ ꯑꯩꯈꯣꯏ ꯑꯃꯠꯇ ꯑꯣꯏꯁꯤ, ꯑꯩꯈꯣꯏ ꯆꯤꯡꯊꯅꯕꯒꯤ ꯊꯕꯛꯁꯦ ꯇꯣꯛꯁꯤ꯫ ꯑꯃꯨꯛꯀꯁꯨ ꯍꯥꯏꯖꯔꯤ, ꯑꯩꯈꯣꯏ ꯃꯇꯝ ꯄꯨꯝꯅꯃꯛꯇꯗ ꯑꯩꯈꯣꯏ ꯑꯃꯠꯇ ꯑꯣꯏꯔꯒ ꯆꯠꯃꯤꯟꯅꯁꯤ꯫ ꯑꯩꯈꯣꯏꯒꯤꯅ ꯈꯤꯇꯪ ꯅꯨꯡꯉꯥꯏꯅꯗꯕꯗ, ꯄꯦꯟꯅꯗꯕꯗ, ꯁꯣꯁꯤꯌꯦꯜ ꯃꯦꯗꯤꯌꯥꯗ ꯑꯃ ꯑꯃꯗ ꯑꯩꯈꯣꯏ ꯃꯁꯦꯟ ꯍꯥꯏꯅꯗ꯭ꯔꯥ? ꯑꯗꯨ ꯀꯨꯀꯤꯒꯤꯗꯤ ꯃꯈꯣꯏ ꯃꯅꯨꯡꯗ ꯂꯣꯏꯁꯤꯟꯅꯕ ꯍꯣꯠꯅꯩ꯫ ꯑꯗꯨꯒꯨꯝꯅ ꯃꯈꯣꯏꯗꯁꯨ ꯇꯝꯖꯅꯤꯡꯉꯥꯏ ꯑꯣꯏꯕ ꯃꯌꯥꯝ ꯑꯃ ꯂꯩ꯫ ꯉꯁꯤ ꯑꯩꯈꯣꯏꯅ ꯃꯣꯏꯗ ꯇꯝꯖꯕ ꯌꯥꯕ ꯑꯃꯇꯪ ꯍꯥꯏꯌꯨ ꯍꯥꯏꯔꯒꯗꯤ, ꯑꯩꯈꯣꯏ ꯃꯩꯇꯩꯁꯤꯡꯁꯦ ꯑꯃꯠꯇ ꯑꯣꯏꯅꯕ ꯃꯈꯣꯏꯅ ꯄ꯭ꯂꯥꯟ ꯑꯃ ꯇꯧꯕꯤꯔꯦ꯫ ꯂꯥꯟ ꯇꯧꯕꯁꯤꯅ ꯃꯔꯝ ꯑꯣꯏꯔꯒ ꯑꯩꯈꯣꯏ ꯑꯃꯠꯇ ꯑꯣꯏ꯫ ꯑꯗꯨꯅ ꯑꯩꯈꯣꯏ ꯑꯃꯠꯇ ꯄꯨꯟꯁꯤ ꯆꯨꯞꯄ ꯑꯣꯏꯃꯤꯟꯅꯁꯤ ꯍꯥꯏꯔꯒ ꯑꯩ ꯏꯆꯤꯟ ꯏꯅꯥꯎꯁꯤꯡꯗ ꯌꯥꯏꯐꯕ ꯀꯩꯅꯣ ꯅꯨꯃꯤꯠ ꯑꯃ ꯑꯣꯏꯗꯨꯅ ꯃꯇꯨꯡ ꯇꯥꯔꯛꯄꯗꯁꯨ ꯍꯦꯟꯅ ꯐꯝꯃꯤꯟꯅꯁꯤ ꯍꯥꯏꯔ ꯊꯝꯖꯔꯤ꯫ ꯑꯗꯨ ꯁꯤ ꯂꯣꯏꯁꯤꯟꯖꯔꯒꯦ꯫ ꯑꯗꯨꯒ ꯑꯔꯣꯏꯕꯗ ꯑꯩꯈꯣꯏꯒꯤ, ꯃꯃꯥꯡꯗ ꯍꯥꯏꯒꯗꯕꯅꯤ, ꯑꯗꯨꯕꯨ ꯑꯔꯣꯏꯕꯗ ꯑꯩ ꯀꯩꯅꯣꯝ ꯍꯥꯏꯖꯒꯦ꯫ ꯀꯩꯅꯣꯒꯤ, ꯑꯊꯧꯕ ꯑꯔꯥꯝꯕꯥꯏ ꯇꯦꯡꯒꯣꯜꯒꯤ ꯏꯇꯥꯎ ꯀꯣꯔꯧꯉꯥꯟꯕ ꯈꯨꯃꯟ, ꯃꯥꯒꯤ ꯏꯆꯥꯅꯨꯄꯤ ꯊꯧꯅꯥ ꯐꯔꯕꯤ ꯂꯥꯟ ꯃꯅꯨꯡꯗ ꯈꯣꯡꯗꯥꯔꯛꯄ, ꯈꯣꯡꯗꯥꯔꯛꯄ ꯍꯥꯏꯕꯁꯦ ꯂꯥꯟ ꯃꯅꯨꯡꯗ ꯑꯩꯈꯣꯏꯒꯤ ꯐ꯭ꯌꯨꯆꯔ ꯑꯃ, ꯑꯐꯕ ꯂꯝꯕꯤ ꯑꯃ ꯂꯥꯛꯄ ꯃꯇꯝꯗ ꯏꯆꯥꯅꯨꯄꯤ ꯑꯃ ꯂꯥꯛꯄꯁꯦ, ꯃꯥ ꯃꯤꯊꯣꯏ ꯃꯤꯍꯦꯟꯕ, ꯋꯥꯠꯇ ꯄꯥꯗꯕ, ꯅꯥꯗ ꯌꯦꯛꯇꯕ, ꯑꯗꯩꯗꯤ ꯃꯁꯨꯡ ꯃꯃꯥꯟꯅꯕ, ꯑꯗꯩ ꯃꯤꯇꯣꯞꯇ ꯃꯥꯏꯊꯤꯕ ꯄꯤꯕ, ꯑꯐꯕ ꯀꯌꯥ ꯇꯧꯔꯛꯄ ꯑꯣꯏꯁꯅꯨ ꯍꯥꯏ ꯑꯩ ꯋꯤꯁ ꯄꯤꯖꯔꯤ꯫ ꯑꯗꯣ ꯃꯌꯥꯝ ꯄꯨꯟꯅ ꯑꯩꯈꯣꯏ ꯑꯃꯠꯇ ꯑꯣꯏꯃꯤꯟꯅꯁꯤ ꯍꯥꯏꯔꯒ ꯌꯥꯏꯐꯔꯦ ꯍꯥꯏꯔꯒ ꯑꯩ ꯂꯣꯏꯁꯤꯟꯖꯔꯒꯦ꯫ Thank you all. ꯑꯩ ꯁꯤ ꯀꯩꯅꯣ ꯇꯧꯖꯔꯒꯦ, ꯂꯣꯏꯁꯤꯟꯖꯔꯒꯦ꯫ ꯃꯌꯥꯝ ꯈꯪꯅꯕꯅꯤꯀꯣ ꯑꯩꯅ ꯁꯤ ꯁꯤꯌꯥꯔ ꯀꯩꯅꯣ ꯇꯧꯔꯤꯁꯦ꯫ ꯑꯗꯣ ꯌꯥꯝ ꯃꯔꯨ ꯑꯣꯏꯕꯁꯨ ꯑꯗꯨꯝ ꯌꯥꯎꯈꯤ, ꯃꯔꯨ ꯑꯣꯏꯗꯕꯁꯨ ꯑꯗꯨꯝ ꯌꯥꯎꯏ꯫ ꯃꯔꯨ ꯑꯣꯏꯕꯁꯤꯡꯁꯨ ꯑꯗꯨꯝ ꯂꯧꯁꯤꯟꯕꯤꯌꯨ, ꯃꯔꯨ ꯑꯣꯏꯗꯕꯁꯤꯡꯁꯨ ꯑꯗꯨꯝ ꯀꯛꯊꯠꯄꯤꯌꯨ꯫ ꯑꯗꯨꯒ ꯃꯔꯨ ꯑꯣꯏꯔꯦ ꯈꯟꯕ ꯂꯩꯔꯒꯗꯤ ꯃꯦꯁꯦꯟꯖꯔꯗ ꯊꯥꯕꯤꯔꯛꯑꯣ, ꯑꯗꯨꯒ ꯑꯩꯈꯣꯏ ꯒ꯭ꯔꯨꯞꯇ ꯑꯗꯨꯝ ꯅꯩꯅꯖꯒꯦ꯫ ꯑꯗꯨꯒ ꯑꯗꯨꯒꯤ ꯄꯣꯠꯇꯣ ꯑꯥꯔꯊ ꯍꯟꯗꯣꯛꯄ ꯌꯥꯕ ꯑꯣꯏꯔꯗꯤ ꯍꯟꯗꯣꯛꯆꯒꯦ, ꯑꯥꯔꯊ ꯍꯟꯗꯣꯛꯇ꯭ꯔꯒꯁꯨ ꯀꯥꯏꯗꯕ ꯑꯣꯏꯔꯒꯗꯤ ꯑꯩꯈꯣꯏ ꯍꯟꯗꯣꯛꯆꯔꯣꯏꯒꯦ꯫ ꯁꯤ ꯈꯤꯇꯪ ꯍꯥꯏꯔꯒ ꯑꯩ ꯂꯣꯏꯁꯤꯟꯖꯔꯒꯦ꯫ Thank you all.